ꯃꯌꯥꯝꯕꯨ ꯈꯨꯔꯨꯝꯖꯔꯤ꯫ ꯏꯝꯄꯦꯛ ꯇꯤꯚꯤꯒꯤ ꯇꯣꯛ ꯁꯣꯗ ꯃꯌꯥꯝꯕꯨ ꯇꯔꯥꯝꯅ ꯑꯣꯛꯆꯔꯤ꯫ State Health Society, National Health Mission ꯃꯅꯤꯄꯨꯔꯒꯤ ꯁ꯭ꯄꯣꯟꯁꯔ ꯃꯈꯥꯗ ꯉꯁꯤꯒꯤ ꯇꯣꯛ ꯁꯣ ꯑꯁꯤ ꯄꯨꯖꯔꯛꯄꯅꯤ꯫ ꯑꯗꯨꯒ ꯑꯩꯈꯣꯏꯒꯤ ꯉꯁꯤꯒꯤ ꯇꯣꯄꯤꯛ ꯑꯁꯤꯅ ꯕ꯭ꯂꯥꯏꯟꯗꯅꯦꯁ ꯑꯦꯟ ꯑꯥꯏ ꯕꯦꯡꯛ ꯍꯥꯏꯔꯤꯕ ꯍꯤꯔꯝ ꯑꯁꯤꯒꯤ ꯃꯇꯥꯡꯗꯅꯤ꯫ ꯉꯁꯤꯒꯤ ꯍꯤꯔꯝ ꯑꯁꯤ ꯃꯔꯨꯑꯣꯏꯅ ꯆꯍꯤ ꯈꯨꯗꯤꯡꯒꯤ ꯑꯣꯛꯇꯣꯕꯔ 10 ꯑꯁꯤꯕꯨ ꯋꯥꯔꯜ ꯁꯥꯏꯠ ꯗꯦ ꯍꯥꯏꯅ ꯄꯥꯂꯟ ꯄꯥꯡꯊꯣꯛꯂꯤ꯫ ꯅꯨꯃꯤꯠ ꯑꯁꯤꯒ ꯃꯔꯤ ꯂꯩꯅꯅ ꯉꯁꯤꯒꯤ ꯇꯣꯄꯤꯛ ꯑꯁꯤꯁꯨ ꯄꯨꯖꯔꯛꯄꯅꯤ꯫ ꯂꯣꯏꯅꯅ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯦꯛꯁꯄꯔꯠ ꯑꯁꯤꯅ ꯗꯣꯛꯇꯔ ꯅꯤꯉꯣꯝꯕꯝ ꯔꯦꯒꯥꯟ, Medical Director in-charge, Manipur State Eye Bankꯅꯤ꯫ ꯗꯣꯛꯇꯔꯕꯨ ꯑꯍꯥꯟꯕꯃꯛꯇꯗ ꯇꯔꯥꯝꯅ ꯑꯣꯛꯆꯔꯤ꯫ Thank you. Doctor, ꯉꯁꯤ ꯑꯩꯈꯣꯏꯒꯤ ꯇꯣꯄꯤꯛ ꯑꯁꯤꯁꯨ ꯑꯩꯈꯣꯏꯒꯤ ꯋꯥꯔꯜ ꯑꯥꯏ ꯁꯥꯏꯠ ꯗꯦꯒ ꯃꯔꯤ ꯂꯩꯅꯅ ꯄꯨꯖꯔꯛꯄꯅꯦ꯫ ꯑꯗꯣ ꯑꯩꯈꯣꯏꯒꯤ ꯑꯣꯛꯇꯣꯕꯔ 10ꯁꯦ ꯋꯥꯔꯜ ꯑꯥꯏ ꯁꯥꯏꯠ ꯗꯦꯅ ꯄꯥꯡꯊꯣꯛꯑꯦ꯫ ꯑꯗꯣ ꯃꯥꯒꯤ ꯋꯥꯔꯜ ꯁꯥꯏꯠ ꯗꯦꯁꯤꯒꯤ ꯀꯔꯤꯒꯤꯗꯃꯛꯇ ꯄꯥꯡꯊꯣꯛꯄꯅꯣ, ꯑꯗꯨꯒ ꯃꯥꯒꯤ ꯊꯤꯝꯁꯤꯅ ꯀꯔꯤ ꯑꯣꯏꯕꯒꯦ ꯍꯥꯏꯕꯗꯣ ꯈꯪꯖꯍꯧꯒꯦ꯫ ꯍꯥꯏꯖꯒꯦ꯫ ꯍꯟꯗꯛꯀꯤ ꯆꯍꯤꯒꯤ 2024ꯒꯤ ꯑꯣꯏꯅ ꯑꯩꯈꯣꯏꯒꯤ ꯋꯥꯔꯜ ꯁꯥꯏꯠ ꯗꯦꯒꯤ ꯊꯤꯝꯁꯤ "ꯆꯤꯜꯗ꯭ꯔꯦꯟ, ꯂꯚ your ꯑꯥꯏꯁ"꯫ ꯑꯩꯈꯣꯏꯒꯤ ꯀꯣꯔꯣꯅꯥ ꯃꯇꯝꯗꯒꯤ ꯀꯩ ꯍꯥꯏꯇꯥꯔꯦ, ꯑꯉꯥꯡꯁꯤꯡꯁꯦ ꯃꯣꯕꯥꯏꯜ ꯌꯦꯡꯕꯒꯤ ꯆꯥꯡ ꯍꯦꯟꯒꯠꯂꯛꯄ, ꯁꯤ ꯃꯌꯥꯝꯁꯤꯅ ꯑꯩꯈꯣꯏꯒꯤ ꯑꯉꯥꯡꯒꯤ ꯃꯃꯤꯠꯁꯦ ꯁꯣꯛꯄꯒꯤ ꯆꯥꯡꯁꯦ ꯁꯨꯝ ꯍꯦꯟꯒꯠꯂꯛꯄꯁꯤꯅ ꯍꯦꯟꯅ ꯃꯣꯏꯅ ꯑꯉꯥꯡꯁꯤꯡꯁꯤꯗ ꯍꯟꯗꯛ ꯆꯍꯤꯒꯤꯗꯤ ꯏꯝꯐꯦꯁꯤꯁ ꯄꯤꯗꯨꯅ, ꯍꯥꯏꯗꯤ ꯃꯈꯣꯏꯒꯤ ꯃꯤꯠꯁꯦ ꯀꯃꯥꯏꯅ ꯇꯧꯅ ꯆꯦꯛꯁꯤꯟꯒꯅꯤ, ꯀꯃꯥꯏꯅ ꯇꯧꯗꯅ ꯁꯣꯛꯍꯜꯂꯣꯏ, ꯃꯔꯨꯑꯣꯏꯅ ꯑꯩꯈꯣꯏꯒꯤ ꯗꯤꯖꯤꯇꯦꯜꯂꯤ ꯑꯩꯈꯣꯏꯒꯤ ꯃꯤꯠꯁꯦ ꯍꯦꯟꯅ ꯁꯤꯖꯤꯟꯅꯔꯛꯄꯗꯒꯤ, ꯍꯥꯏꯗꯤ ꯃꯣꯕꯥꯏꯜ ꯐꯣꯟ ꯀꯩꯀꯥ ꯌꯥꯝ ꯌꯦꯡꯉꯛꯄꯗꯒꯤ ꯀꯩꯗꯧꯒꯦ ꯍꯥꯏꯗ ꯑꯩꯈꯣꯏꯒꯤ ꯃꯥꯏꯑꯣꯄꯤꯌꯥꯅ ꯃꯥꯏꯅꯁ ꯄꯥꯋꯔ ꯁꯣꯛꯄꯒꯤꯁꯦ, ꯁꯤꯒꯤ ꯆꯥꯡꯁꯦ ꯌꯥꯝ ꯍꯦꯟꯒꯠꯂꯛꯄꯒꯤ ꯃꯊꯛꯇ ꯑꯃꯨꯛ ꯄꯥꯋꯔꯁꯤꯁꯨ ꯁꯨꯝ ꯖꯔ ꯖꯔ ꯍꯦꯟꯒꯠꯂꯛꯄ꯫ ꯑꯗꯨꯒꯤ ꯃꯊꯛꯇ ꯑꯃꯨꯛ ꯑꯩꯈꯣꯏꯒꯤ ꯗ꯭ꯔꯥꯏ ꯑꯥꯏꯁ ꯑꯅ ꯑꯩꯈꯣꯏꯒꯤ ꯃꯤꯠ ꯀꯪꯕꯒꯤ ꯂꯥꯏꯅꯥꯁꯦ, ꯑꯩꯈꯣꯏꯒꯤ ꯃꯣꯕꯥꯏꯜꯒꯨꯝꯕ ꯌꯦꯡꯉꯒꯗꯤ ꯑꯩꯈꯣꯏ ꯃꯤꯠ ꯀꯨꯞꯄꯒꯤ ꯆꯥꯡ ꯋꯥꯠꯄ, ꯑꯗꯨꯒ ꯃꯤꯠꯁꯦ ꯍꯦꯟꯅ ꯁꯤꯖꯤꯟꯅꯔꯛꯄꯗꯒꯤ ꯗ꯭ꯔꯥꯏ ꯑꯥꯏꯁꯀꯤ, ꯑꯉꯥꯡꯗ ꯗ꯭ꯔꯥꯏ ꯑꯥꯏꯁꯀꯤ ꯆꯥꯡꯁꯦ ꯁꯨꯝ ꯋꯥꯡꯈꯠꯂꯛꯄ, ꯁꯨꯝ ꯁꯣꯛꯆꯤꯜꯂꯛꯄ ꯃꯌꯥꯝ ꯍꯦꯟꯒꯠꯂꯛꯄꯗꯒꯤ ꯑꯩꯈꯣꯏ ꯆꯤꯜꯗ꯭ꯔꯦꯟꯁꯤꯡ, ꯑꯉꯥꯡꯁꯤꯡꯁꯤꯗ ꯃꯔꯨꯑꯣꯏꯅ ꯐꯣꯀꯁ ꯇꯧꯔꯒ "ꯆꯤꯜꯗ꯭ꯔꯦꯟ, ꯂꯚ ꯌꯣꯔ ꯑꯥꯏꯁ" ꯑꯅ ꯍꯟꯗꯛ ꯆꯍꯤꯒꯤꯗꯤ ꯁꯨꯃꯥꯏꯅ ꯊꯤꯝ ꯇꯧꯋꯤ꯫ ꯍꯥꯏꯕꯗꯤ ꯑꯉꯥꯡꯁꯤꯡꯗ, ꯍꯥꯏꯕꯗꯤ ꯆꯍꯤ ꯅꯧꯔꯤꯕꯁꯤꯡꯁꯤꯗ ꯍꯦꯟꯅ ꯃꯤꯠꯌꯦꯡꯁꯦ ꯊꯝꯃꯒ ꯊꯝꯖꯕꯅꯦꯕ꯫ ꯃꯈꯣꯏꯗꯗꯤ ꯑꯩꯈꯣꯏ ꯃꯤꯠ ꯍꯥꯏꯕꯁꯦ ꯌꯥꯝꯅ ꯊꯤꯅ ꯑꯉꯥꯡ ꯑꯃꯒꯤ ꯄꯨꯟꯁꯤꯗ ꯌꯥꯝꯅ ꯃꯔꯨ ꯑꯣꯏꯕ ꯍꯥꯏꯇꯥꯔꯦ꯫ ꯃꯈꯣꯏꯒꯤ ꯏꯖꯨꯀꯦꯁꯟ, ꯑꯗꯒꯤ ꯃꯈꯥ ꯇꯥꯅ ꯃꯣꯏꯒꯤ ꯗꯤꯕꯂꯞꯃꯦꯟꯇ ꯃꯤꯠꯁꯤꯅ ꯌꯥꯗ꯭ꯔꯒꯗꯤ ꯃꯣꯏꯒꯤ ꯍꯤꯔꯝ ꯈꯨꯗꯤꯡꯃꯛꯇ ꯁꯣꯛꯂꯛꯀꯗꯕ ꯑꯣꯏꯕ꯫ ꯑꯗꯨꯅꯁꯨ ꯑꯍꯦꯟꯕ ꯃꯤꯠꯌꯦꯡ ꯑꯃ ꯍꯟꯗꯛꯀꯤ ꯆꯍꯤꯒꯤ ꯊꯝꯈꯤꯕꯅꯤ꯫ ꯑꯉꯥꯡꯁꯤꯡꯗ ꯊꯝꯕꯅꯦꯕ꯫ ꯑꯉꯥꯡꯁꯤꯡꯗ꯫ ꯑꯗꯣ ꯗꯣꯛꯇꯔ, ꯑꯩꯈꯣꯏꯒꯤ ꯇꯣꯄꯤꯛꯁꯤꯁꯨ ꯍꯥꯏꯕꯗꯤ ꯕ꯭ꯂꯥꯏꯟꯅꯦꯁ ꯑꯦꯟ ꯑꯥꯏ ꯕꯦꯡꯛ ꯍꯥꯏꯔꯤꯀꯣ꯫ ꯑꯗꯨꯗꯨꯒ ꯑꯍꯥꯟꯕꯗ ꯗꯣꯛꯇꯔꯗꯒꯤ ꯑꯃ ꯈꯪꯖꯅꯤꯡꯉꯤꯁꯤꯅ ꯑꯩꯈꯣꯏꯒꯤ ꯕ꯭ꯂꯥꯏꯟꯅꯦꯁ ꯍꯥꯏꯕꯗꯤ ꯃꯤꯠ ꯎꯗꯕ ꯍꯥꯏꯕꯁꯦ ꯀꯔꯤꯅꯣ ꯍꯥꯏꯕꯁꯦ ꯈꯪꯖꯍꯧꯒꯦ꯫ ꯃꯥꯅꯦ, ꯍꯥꯏꯖꯒꯦ꯫ ꯑꯩꯈꯣꯏ ꯕ꯭ꯂꯥꯏꯟꯅꯦꯁ ꯍꯥꯏꯁꯤ National Programme for Control of Blindnessꯅ ꯑꯩꯈꯣꯏꯒꯤ ꯗꯤꯐꯤꯅꯤꯁꯟ ꯊꯣꯛꯑꯦ꯫ ꯍꯥꯏꯗꯤ ꯄꯨꯔꯥ ꯕ꯭ꯂꯥꯏꯟ ꯑꯣꯏꯕ ꯍꯥꯏꯕꯁꯤ ꯑꯩꯈꯣꯏꯒꯤ 3/60ꯗꯒꯤ ꯇꯥꯕ ꯍꯥꯏꯕ ꯑꯔꯊꯗꯤ ꯃꯤꯇꯔ 3ꯗ ꯑꯩꯈꯣꯏꯒꯤ ꯈꯨꯠꯁꯥ ꯃꯁꯤꯡ ꯊꯤꯕ, ꯈꯨꯠꯁꯥ ꯃꯁꯤꯡꯁꯦ ꯎꯗꯕ, ꯁꯤꯗꯒꯤ ꯁꯤꯐꯥꯎ ꯅꯠꯇ꯭ꯔꯒ ꯁꯤꯗꯒꯤ ꯍꯦꯟꯅ ꯃꯝꯈꯤꯕ ꯍꯥꯏꯇꯥꯔꯦ꯫ ꯑꯗꯨꯗꯒꯤ ꯍꯧꯅ ꯑꯩꯈꯣꯏꯒꯤ ꯃꯉꯥꯜ ꯀꯥꯞꯁꯟꯕꯗ ꯀꯩꯝꯇ ꯎꯗꯕ, ꯁꯤꯅ ꯄꯨꯔꯥ ꯇꯣꯇꯦꯜ ꯕ꯭ꯂꯥꯏꯟꯅꯦꯁ ꯀꯧꯋꯦꯕꯀꯣ꯫ ꯁꯤꯐꯥꯎ, ꯍꯥꯏꯗꯤ ꯃꯤꯇꯔ 3ꯗ ꯈꯨꯠꯁꯥ ꯃꯁꯤꯡ ꯊꯤꯕ ꯉꯝꯗꯕꯗꯒꯤ ꯍꯧꯔꯒ ꯃꯉꯥꯜꯐꯥꯎ ꯐꯥꯎꯗꯕ, ꯁꯤꯅ ꯑꯩꯈꯣꯏꯒꯤ ꯕ꯭ꯂꯥꯏꯟꯅꯦꯁ ꯍꯥꯏꯅ ꯀꯧꯏ꯫ ꯍꯥꯏꯗꯤ ꯑꯅꯣꯞ ꯄꯋꯥꯔ ꯀꯩꯀꯥ ꯂꯣꯏ ꯆꯦꯛ ꯇꯧꯔ ꯃꯇꯨꯡꯗ ꯍꯥꯏꯇꯥꯔꯦ꯫ ꯑꯗꯨꯒ ꯚꯤꯖꯨꯋꯦꯜ ꯏꯝꯄꯦꯌꯔꯃꯦꯟ ꯍꯥꯏꯅ ꯑꯃꯁꯨ ꯂꯩ꯫ ꯍꯥꯏꯗꯤ ꯁꯤꯗꯒꯤꯗꯤ ꯈꯤꯇꯪ ꯍꯦꯟꯅ ꯁꯥꯟꯅ ꯎꯕ ꯉꯝꯕ, ꯍꯥꯏꯕꯗꯤ 6/60, ꯃꯤꯇꯔ 6ꯇ ꯑꯩꯈꯣꯏ ꯈꯨꯠꯁꯥ ꯃꯁꯤꯡ ꯊꯤꯕ ꯉꯝꯕ, ꯁꯤꯐꯥꯎꯗꯒꯤ ꯍꯧꯔꯒ ꯃꯤꯇꯔ 3 ꯁꯤꯐꯥꯎꯒꯤ ꯆꯥꯡꯗ ꯎꯕ ꯉꯝꯕꯁꯤꯅ ꯑꯩꯈꯣꯏꯅ ꯁꯤꯚꯤꯌꯔ ꯚꯤꯖꯨꯋꯦꯜ ꯏꯝꯄꯦꯌꯔꯃꯦꯟ ꯀꯧꯋꯤ꯫ ꯑꯗꯒꯤ ꯑꯃꯨꯛ 6/18 ꯑꯩꯈꯣꯏꯅ ꯀꯩꯅꯣ ꯇꯧ, ꯁ꯭ꯅꯦꯂꯦꯟ ꯆꯥꯔꯠ ꯑꯅ ꯑꯃ ꯄꯥꯕꯗꯣ, ꯃꯤꯠ ꯁꯣꯛꯄ ꯌꯦꯡꯕꯒꯤ꯫ ꯑꯗꯣ ꯃꯌꯥꯏꯋꯥꯏꯗ ꯂꯩꯕ 6 ꯕꯥꯏ, ꯃꯌꯥꯏꯋꯥꯏꯒꯤ ꯂꯥꯏꯟꯗꯣ, 6/18ꯗꯒꯤꯅ ꯑꯩꯈꯣꯏ 6/60 ꯍꯥꯏꯇꯥꯔꯦ, ꯈ꯭ꯋꯥꯏ ꯃꯊꯛꯀꯤ ꯂꯥꯏꯟꯗꯨꯐꯥꯎ ꯎꯕ ꯉꯝꯕ, ꯍꯥꯏꯗꯤ ꯕꯦꯁ ꯀꯔꯦꯛꯇꯦꯠ ꯑꯥꯏꯗ ꯍꯥꯏꯇꯥꯔꯦꯀꯣ꯫ ꯁꯤꯒꯨꯝꯕꯁꯤꯅ ꯑꯩꯈꯣꯏ ꯃꯣꯗꯔꯦꯠ ꯚꯤꯖꯨꯋꯦꯜ ꯏꯝꯄꯦꯌꯔꯃꯦꯟ ꯍꯥꯏꯗꯅ ꯀꯧꯏ꯫ ꯑꯗꯒꯤ ꯑꯗꯨꯗꯒꯤ ꯃꯈꯥꯗ 6/60 ꯎꯕ ꯉꯝꯗꯕ ꯃꯔꯛꯀꯤꯗꯨꯅ ꯑꯩꯈꯣꯏꯅ ꯀꯩꯅꯣ ꯀꯧꯏ, ꯑꯩꯈꯣꯏꯒꯤ ꯃꯥꯏꯜ ꯚꯤꯖꯨꯋꯦꯜ ꯏꯝꯄꯦꯌꯔꯃꯦꯟ ꯀꯥꯏꯅ ꯑꯗꯨꯃꯥꯏꯅ ꯀꯧꯏ꯫ ꯑꯗꯣ ꯍꯧꯖꯤꯛ ꯍꯧꯖꯤꯛ ꯑꯩꯈꯣꯏꯒꯤ ꯏꯟꯗꯤꯌꯥꯗ ꯃꯤ 80 ꯂꯥꯛꯁ ꯃꯨꯛꯇꯤ ꯄꯨꯔꯥ ꯕ꯭ꯂꯥꯏꯟ ꯑꯣꯏꯔꯒ ꯂꯩ꯫ ꯑꯗꯒꯤ ꯍꯥꯏꯕꯗꯤ ꯃꯤ 1000ꯒꯤ ꯃꯅꯨꯡꯗ ꯃꯤ 36ꯇꯤ ꯏꯟꯗꯤꯌꯥꯗ ꯕ꯭ꯂꯥꯏꯟ ꯑꯣꯏ꯫ ꯑꯗꯒꯤ ꯚꯤꯖꯨꯋꯦꯜ ꯏꯝꯄꯦꯌꯔꯃꯦꯟ ꯍꯥꯏꯕꯗꯤ 3/60ꯗꯒꯤꯗꯤ ꯍꯦꯟꯅ ꯎꯕ, ꯃꯤꯠꯇꯨ ꯁꯦꯡꯅ ꯎꯕ ꯉꯝꯗꯕ, ꯃꯈꯣꯏꯅ ꯑꯃꯨꯛ 6.2 ꯀ꯭ꯔꯣꯔꯁ ꯂꯩ ꯏꯟꯗꯤꯌꯥꯗ꯫ ꯏꯟꯗꯤꯌꯥꯒꯤ ꯑꯣꯏꯅ? ꯏꯟꯗꯤꯌꯥꯒꯤ ꯑꯣꯏꯅ ꯐꯤꯒꯔꯁꯦ꯫ ꯍꯥꯏꯗꯤ ꯑꯁꯨꯛꯀꯤ ꯃꯇꯤꯛ ꯃꯤꯠ ꯕ꯭ꯂꯥꯏꯟ ꯃꯤꯠ ꯎꯗꯕ ꯃꯁꯤꯡ, ꯑꯗꯒꯤ ꯃꯤꯠꯁꯦ ꯁꯦꯡꯅ ꯎꯗꯕ ꯃꯁꯤꯡꯁꯦ ꯑꯁꯨꯛꯀꯤ ꯃꯇꯤꯛ ꯌꯥꯝꯅ ꯂꯩꯈ꯭ꯔꯦ ꯏꯟꯗꯤꯌꯥꯗ꯫ ꯃꯤꯠ ꯁꯣꯛꯄꯒꯤ ꯄ꯭ꯔꯣꯕ꯭ꯂꯦꯝ ꯍꯥꯏꯇꯥꯔꯦ꯫ ꯁꯣꯛꯄꯒꯤ ꯄ꯭ꯔꯣꯕ꯭ꯂꯦꯝ ꯍꯥꯏꯇꯥꯔꯦ꯫ ꯑꯗꯨꯗ ꯗꯣꯛꯇꯔ, ꯍꯧꯖꯤꯛꯀꯤ ꯃꯤꯠ ꯎꯗꯕꯒꯤ ꯍꯧꯖꯤꯛꯀꯤ ꯕ꯭ꯂꯥꯏꯟꯅꯦꯁꯀꯤ ꯃꯈꯜꯁꯦ ꯄꯨꯟꯅ ꯀꯌꯥꯅꯣ ꯍꯥꯏꯕꯗꯨꯁꯨ ꯈꯪꯖꯍꯧꯒꯦ꯫ ꯕ꯭ꯂꯥꯏꯟꯅꯦꯁꯁꯦ ꯑꯩꯈꯣꯏꯅ ꯃꯈꯜ ꯃꯈꯜ ꯈꯥꯏꯗꯣꯛꯄ ꯌꯥꯏ, ꯍꯥꯏꯗꯤ ꯃꯥꯒꯤ ꯃꯔꯝꯗꯨꯒꯤ ꯃꯇꯨꯡ ꯏꯟꯅ ꯑꯩꯈꯣꯏꯅ ꯃꯤꯠꯀꯤ every part of the eye ꯀꯣ, ꯁꯣꯛꯄ ꯃꯇꯝꯗ ꯕ꯭ꯂꯥꯏꯟꯅꯦꯁ ꯑꯣꯏꯍꯟꯕ ꯌꯥꯏ꯫ ꯈꯨꯗꯝ ꯑꯣꯏꯅ ꯍꯥꯏꯔꯕꯗ, ꯑꯩꯈꯣꯏꯒꯤ ꯃꯤꯠ ꯃꯃꯥꯡ ꯈ꯭ꯋꯥꯏ ꯏꯊꯪ ꯊꯪꯕ ꯀꯣꯔꯅꯤꯌꯥ ꯍꯥꯏꯗꯅ ꯑꯔꯨꯕ ꯇ꯭ꯔꯥꯟꯁꯄꯦꯔꯦꯟ ꯑꯃ ꯌꯥꯎꯔꯤꯁꯦ, ꯁꯤꯗ ꯕ꯭ꯂꯥꯏꯟ ꯑꯣꯏꯔꯒꯗꯤ ꯑꯩꯈꯣꯏ ꯀꯣꯔꯅꯤꯌꯦꯜ ꯕ꯭ꯂꯥꯏꯟꯅꯦꯁ ꯍꯥꯏꯅ ꯃꯉꯥꯜ ꯆꯪꯕ ꯉꯝꯃꯣꯏꯗꯣꯏꯅꯤ꯫ ꯃꯥꯅ ꯗꯥꯛ ꯇꯥꯗꯅ ꯑꯩꯈꯣꯏꯒꯤ ꯂꯩꯈ꯭ꯔꯒꯗꯤ ꯃꯉꯥꯜ ꯆꯪꯕ ꯉꯝꯃꯣꯏꯗꯣꯏꯅꯤ꯫ ꯑꯗꯨꯁꯨ ꯕ꯭ꯂꯥꯏꯟꯅꯦꯁ ꯃꯈꯜ ꯑꯃꯅꯤ, ꯀꯣꯔꯅꯤꯌꯦꯜ ꯕ꯭ꯂꯥꯏꯟꯅꯦꯁ ꯍꯥꯏꯅ ꯀꯧꯏ꯫ ꯑꯗꯨ ꯅꯠꯇꯕ ꯑꯩꯈꯣꯏꯒꯤ ꯀꯦꯇ꯭ꯔꯦꯛ ꯍꯥꯏꯁꯦ, ꯃꯅꯨꯡ ꯈꯤꯇꯪ ꯆꯪꯁꯤꯜꯂꯛꯄꯗ ꯂꯦꯟꯁꯁꯤꯗ ꯑꯩꯈꯣꯏ ꯀꯦꯇ꯭ꯔꯦꯛ ꯂꯩꯔꯛꯄ꯫ ꯀꯦꯇ꯭ꯔꯦꯛ ꯃꯦꯕꯤ ꯑꯩꯈꯣꯏꯒꯤ ꯑꯍꯟ ꯑꯣꯏꯔꯀꯥꯟꯗ ꯂꯩꯔꯛꯄ ꯌꯥꯏ, ꯅꯠꯇ꯭ꯔꯒ ꯃꯤꯠꯁꯦ ꯇ꯭ꯔꯥꯎꯃꯥ ꯇꯧꯕ, ꯁꯣꯛꯈꯤꯕꯗꯒꯤ ꯀꯦꯇ꯭ꯔꯦꯛ ꯂꯩꯔꯛꯈꯤꯕ, ꯅꯠꯇ꯭ꯔꯒ ꯁ꯭ꯇꯦꯔꯣꯏꯗꯀꯨꯝꯕ ꯑꯩꯈꯣꯏꯒꯤ ꯃꯦꯗꯤꯀꯦꯁꯟꯗꯒꯤ ꯂꯩꯔꯛꯄ, ꯑꯗꯨ ꯇꯧꯔꯒꯁꯨ ꯑꯩꯈꯣꯏꯁꯦ ꯃꯤꯠꯁꯦ ꯎꯔꯣꯏꯗꯣꯏꯅꯦ, ꯑꯗꯨꯁꯨ ꯕ꯭ꯂꯥꯏꯟ꯫ ꯑꯗꯨꯕꯨ ꯃꯥꯗꯤ ꯑꯣꯄꯔꯦꯁꯟ ꯇꯧꯔꯒ ꯎꯕ ꯌꯥꯏꯀꯣ꯫ ꯑꯗꯒꯤ ꯃꯅꯨꯡ ꯆꯪꯁꯜꯂꯛꯄꯗ ꯑꯩꯈꯣꯏꯅ ꯔꯦꯇꯤꯅꯥ ꯍꯥꯏꯗꯅ ꯂꯩ, ꯔꯦꯇꯤꯅꯥꯗ ꯁꯣꯛꯄ꯫ ꯈꯨꯗꯝ ꯑꯣꯏꯅ ꯍꯥꯏꯔꯕꯗ, ꯖꯦꯅꯦꯇꯤꯛ ꯑꯣꯏꯅ ꯁꯣꯛꯄ ꯔꯦꯇꯤꯅꯥꯏꯇꯤꯁ ꯄꯤꯒꯃꯦꯟꯇꯣꯁꯥ ꯀꯥꯏꯅ ꯂꯩ꯫ ꯑꯗꯨꯅ ꯃꯔꯝ ꯑꯣꯏꯔꯒ ꯃꯤꯠ ꯎꯗꯕ, ꯅꯠꯇ꯭ꯔꯒꯅ ꯑꯩꯈꯣꯏꯒꯤ ꯌꯥꯝ ꯀꯃꯟ ꯑꯣꯏꯕ ꯍꯧꯖꯤꯛꯀꯤ ꯗꯥꯏꯕꯦꯇꯤꯁ ꯇꯧꯕꯗꯒꯤ ꯔꯦꯇꯤꯅꯥꯗ ꯏ ꯊꯣꯛꯆꯜꯂꯛꯄ ꯈꯣꯠꯆꯜꯂꯛꯄ, ꯏꯁꯦ ꯑꯩꯈꯣꯏꯒꯤ ꯕ꯭ꯂꯗ ꯚꯦꯁꯦꯜ ꯌꯨꯔꯛꯄ ꯍꯥꯏꯇꯥꯔꯦ, ꯑꯗꯨꯗꯒꯤ ꯊꯣꯛꯂꯛꯄ ꯃꯤꯠ ꯎꯗꯕꯒꯤ ꯂꯥꯏꯅꯥ꯫ ꯑꯗꯒꯤ ꯑꯇꯣꯞꯄ ꯌꯥꯝ ꯃꯔꯨ ꯑꯣꯏꯕ ꯑꯃꯅ ꯒ꯭ꯂꯥꯎꯀꯣꯃꯥ ꯍꯥꯏꯗꯅ, ꯑꯩꯈꯣꯏꯒꯤ ꯃꯤꯠ ꯄ꯭ꯔꯦꯁꯔꯁꯦ ꯋꯥꯡꯈꯠꯂꯒ, ꯄ꯭ꯔꯦꯁꯔꯗꯨꯅ ꯑꯩꯈꯣꯏꯒꯤ ꯃꯤꯠꯀꯤ ꯁꯤꯡꯂꯤ ꯑꯣꯞꯇꯤꯛ ꯅꯔꯚ ꯍꯥꯏꯕꯁꯤꯗ ꯅꯝꯁꯤꯜꯂꯒ ꯑꯣꯞꯇꯤꯛ ꯅꯔꯚꯀꯤ ꯀꯩꯅꯣꯁꯦ ꯁꯨꯝ ꯁꯤꯊꯔꯛꯄ ꯍꯥꯏꯇꯥꯔꯦ꯫ ꯑꯗꯨꯒꯨꯝꯕ ꯁꯤꯡꯂꯤ ꯀꯪꯉꯛꯄ ꯀꯥꯏ ꯍꯥꯏꯅꯕꯗꯣ, ꯑꯗꯨꯝꯕ ꯃꯈꯜꯒꯤ ꯒ꯭ꯂꯥꯎꯀꯣꯃꯥ ꯀꯥꯏꯅ, ꯁꯨꯃꯥꯏꯅ ꯃꯈꯜ ꯃꯈꯜ ꯃꯥꯒꯤ ꯃꯔꯝꯗꯨꯒꯤ ꯃꯇꯨꯡ ꯏꯟꯅ ꯃꯈꯜ ꯃꯈꯜ ꯈꯥꯏꯗꯣꯛꯏ꯫ ꯑꯗꯨꯒ ꯃꯁꯤꯗ ꯑꯃꯨꯛ ꯑꯩꯈꯣꯏꯅ ꯃꯤꯠ ꯎꯗꯕꯁꯦ ꯈꯔꯗꯤ ꯂꯥꯌꯦꯡꯕ ꯌꯥꯏ, ꯈꯔꯅ ꯑꯃꯨꯛ ꯂꯥꯌꯦꯡꯕ ꯌꯥꯗꯦ꯫ ꯑꯗꯨꯅ ꯂꯥꯌꯦꯡꯕ ꯌꯥꯕ ꯍꯥꯏꯔꯒꯅ ꯑꯩꯈꯣꯏꯒꯤ ꯈ꯭ꯋꯥꯏꯗꯒꯤ ꯆꯝꯕ ꯑꯦꯛꯖꯥꯝꯄꯜꯗ ꯑꯩꯈꯣꯏꯒꯤ ꯑꯦꯟ ꯃꯣꯁ ꯀꯃꯟꯁꯨ ꯑꯣꯏꯕ ꯀꯦꯇ꯭ꯔꯦꯛꯁꯦ ꯌꯥꯝꯅ ꯂꯥꯏꯅ ꯂꯥꯌꯦꯡꯕ ꯌꯥꯔꯦ꯫ ꯑꯩꯈꯣꯏ ꯀꯦꯇ꯭ꯔꯦꯛ ꯑꯣꯄꯔꯦꯁꯟ ꯇꯧꯔꯒ ꯃꯌꯥꯝꯅ ꯌꯥꯝꯅꯗꯤ ꯀꯤꯅꯔꯝꯕ ꯀꯦꯇꯔꯦꯛ ꯑꯣꯄꯔꯦꯁꯟ ꯇꯧꯔꯒ ꯑꯗꯨ ꯇꯧꯋꯦꯅ ꯍꯥꯏꯅꯔꯝꯕꯗꯣ ꯍꯧꯖꯤꯛꯇꯤ ꯌꯥꯝ ꯁꯛꯁꯦꯁꯐꯨꯜꯂꯤ, ꯌꯥꯝꯅ ꯐꯖꯅ ꯂꯥꯌꯦꯡꯗꯨꯅ ꯐꯖꯅ ꯑꯗꯨꯝ ꯎꯍꯟꯕ ꯉꯝꯃꯦ ꯀꯦꯇꯔꯦꯛ ꯑꯣꯄꯔꯦꯁꯟ ꯑꯃ ꯇꯧꯔꯒ꯫ ꯑꯗꯒꯤ ꯗꯥꯏꯕꯦꯇꯤꯛ ꯔꯦꯇꯤꯅꯣꯄꯦꯊꯤ, ꯑꯩꯈꯣꯏꯒꯤ ꯗꯥꯏꯕꯦꯇꯤꯁ ꯇꯧꯕꯗꯒꯤ ꯔꯦꯇꯤꯅꯥ ꯁꯣꯛꯂꯛꯄꯁꯦ, ꯁꯤꯁꯨ ꯑꯩꯈꯣꯏ ꯉꯜꯂꯤꯉꯩꯗ ꯐꯖꯅ ꯂꯥꯌꯦꯡꯉꯒꯗꯤ ꯌꯥꯝꯅ ꯃꯥꯏ ꯄꯥꯛꯅ ꯂꯥꯌꯦꯡꯕ ꯉꯝꯃꯤ꯫ ꯑꯗꯨꯕꯨ ꯃꯥꯁꯨ ꯌꯥꯝꯅ ꯑꯦꯗꯚꯥꯟꯁ ꯁ꯭ꯇꯦꯖ ꯑꯣꯏꯁꯜꯂꯒꯗꯤ ꯂꯥꯌꯦꯡꯕ ꯌꯥꯝ ꯋꯥꯏ꯫ ꯑꯗꯒꯤ ꯒ꯭ꯂꯥꯎꯀꯣꯃꯥ ꯍꯥꯏꯔꯤꯁꯤꯁꯨ ꯑꯦꯗꯚꯥꯟꯁ ꯑꯣꯏꯔꯒꯗꯤ ꯂꯥꯌꯦꯡꯕ ꯉꯝꯗꯕ, ꯁꯤꯡꯂꯤꯗ ꯁꯣꯛꯈꯤꯕ ꯑꯅꯥꯕ ꯑꯣꯏꯒꯗꯕ꯫ ꯑꯗꯨꯅ ꯃꯇꯝ ꯆꯥꯅ ꯂꯥꯌꯦꯡꯍꯧꯔꯒꯗꯤ ꯉꯝꯕ꯫ ꯁꯨꯃꯥꯏꯅ ꯄ꯭ꯔꯤꯚꯦꯟꯇꯦꯕꯜ ꯂꯥꯏꯅꯥ ꯀꯧꯏ꯫ ꯑꯗꯨꯒ ꯉꯁꯥꯏ ꯑꯩꯅ ꯄꯟꯖꯈꯤꯕ ꯔꯦꯇꯤꯅꯥꯏꯇꯤꯁ ꯄꯤꯒꯃꯦꯟꯇꯣꯁꯥ ꯀꯥꯏꯅ ꯍꯥꯏꯕ, ꯅꯠꯇ꯭ꯔꯒꯅ ꯑꯩꯈꯣꯏꯒꯤ ꯔꯦꯇꯤꯅꯥꯗ ꯑꯩꯈꯣꯏꯒꯤ ꯁ꯭ꯀꯥꯔ ꯑꯣꯏꯔꯛꯄ, ꯑꯦꯅꯤ ꯏꯟꯐꯦꯛꯁꯟ ꯇꯧꯕꯗꯒꯤ ꯁ꯭ꯀꯥꯔ ꯑꯣꯏꯔꯛꯄ, ꯃꯣꯏꯁꯤꯅ ꯑꯃꯨꯛ ꯂꯥꯌꯦꯡꯕꯁꯤ ꯌꯥꯝꯅ ꯍꯧꯖꯤꯛꯐꯥꯎꯗ ꯂꯥꯌꯦꯡꯕ ꯂꯩꯇ꯭ꯔꯤꯕ ꯑꯗꯨꯝꯕ ꯂꯥꯏꯅꯥ, ꯉꯝꯗ꯭ꯔꯤꯕ ꯑꯗꯨꯝꯕ, ꯑꯗꯨꯃꯥꯏꯅ ꯃꯈꯜ ꯃꯈꯜ ꯈꯔ ꯈꯥꯏꯗꯣꯛꯄ ꯌꯥꯏ꯫ ꯗꯣꯛꯇꯔ, ꯍꯟꯗꯛꯀꯤ ꯑꯣꯏꯅꯁꯨ ꯋꯥꯔꯜ ꯁꯥꯏꯠ ꯗꯦꯒꯤ ꯊꯤꯝꯁꯦ "ꯆꯤꯜꯗ꯭ꯔꯦꯟ ꯂꯚ your eyes" ꯑꯅ, ꯍꯥꯏꯕꯗꯤ ꯑꯉꯥꯡꯁꯤꯡꯗꯁꯨ ꯀꯩꯅꯣ, ꯃꯣꯏꯗ ꯃꯤꯠꯌꯦꯡ ꯊꯝꯃꯒ ꯊꯝꯕꯤꯔꯦꯀꯣ꯫ ꯍꯥꯏꯕꯗꯤ ꯃꯤꯑꯣꯏꯕꯒꯤ ꯑꯣꯏꯅ ꯃꯤꯠ ꯍꯥꯏꯕꯁꯦ ꯌꯥꯝꯅ ꯃꯔꯨ ꯑꯣꯏꯕ ꯑꯃ ꯑꯣꯏꯅꯦꯕ꯫ ꯑꯗꯣ ꯍꯥꯏꯕꯗꯤ ꯍꯧꯖꯤꯛꯀꯤ ꯁꯨꯃꯥꯏꯅ ꯃꯤꯠꯁꯤꯗ ꯍꯦꯟꯅ ꯑꯔꯨꯕ ꯐꯤꯕꯝ ꯂꯥꯛꯇꯅꯕ ꯑꯩꯈꯣꯏꯅ ꯂꯧꯈꯠꯄ ꯌꯥꯕ ꯆꯦꯛꯁꯤꯟ ꯊꯧꯔꯥꯡꯁꯤꯗꯤ ꯀꯩ ꯀꯩ ꯂꯧꯕ ꯌꯥꯏ ꯍꯥꯏꯕꯗꯨꯁꯨ ꯈꯪꯖꯅꯤꯡꯉꯤ꯫ ꯃꯥꯅꯦ꯫ ꯃꯔꯨ ꯑꯣꯏꯅ ꯁꯤ ꯃꯇꯥꯡꯁꯤꯗ ꯑꯉꯥꯡꯗ ꯈꯤꯇꯪ ꯐꯣꯀꯁ ꯇꯧꯔꯒ ꯍꯥꯏꯖꯒꯦ꯫ ꯑꯉꯥꯡꯁꯦ ꯑꯩꯈꯣꯏꯒꯤ ꯀꯣꯔꯣꯅꯥꯒꯤ ꯏꯐꯦꯛ ꯍꯥꯏꯒꯗ꯭ꯔꯥ, ꯑꯩꯈꯣꯏꯒꯤ ꯃꯣꯕꯥꯏꯜꯗ ꯑꯩꯈꯣꯏꯒꯤ ꯌꯥꯝ ꯌꯦꯡꯕꯒꯤ ꯆꯥꯡꯁꯤ ꯌꯥꯝ ꯍꯦꯟꯒꯠꯂꯦ ꯍꯥꯏꯇꯥꯔꯦ꯫ ꯑꯣꯟꯂꯥꯏꯟ ꯀ꯭ꯂꯥꯁ ꯇꯧꯈꯤꯕ, ꯑꯗꯒꯤ ꯃꯄꯥꯟ ꯊꯣꯛꯄ ꯌꯥꯗꯦꯅ ꯑꯩꯈꯣꯏꯒꯤ ꯃꯅꯨꯡꯗ ꯇꯧꯕ, ꯑꯗꯨꯒꯤ ꯍꯦꯕꯤꯠꯇꯣ ꯁꯨꯝ ꯂꯩꯈꯤꯕꯗꯒꯤ ꯑꯉꯥꯡ ꯃꯣꯕꯥꯏꯜꯒꯨꯝꯕ, ꯇꯤꯚꯤꯒꯨꯝꯕ ꯁꯤꯖꯤꯟꯅꯕꯒꯤ ꯆꯥꯡꯁꯦ ꯌꯥꯝ ꯋꯥꯡꯈꯠꯂꯦ ꯍꯥꯏꯇꯥꯔꯦ꯫ ꯁꯤꯅ ꯀꯩ ꯀꯩꯗ ꯁꯣꯛꯍꯜꯂꯛꯀꯦ ꯍꯥꯏꯔ ꯀꯥꯟꯗ, ꯅꯝꯕꯔ 1ꯗ ꯑꯩꯈꯣꯏꯒꯤ ꯅꯤꯌꯔ ꯋꯥꯔꯛ ꯑꯦꯛꯇꯤꯚꯤꯇꯤ ꯌꯥꯝ ꯍꯦꯟꯒꯠꯂꯛꯄ꯫ ꯅꯤꯌꯔ ꯋꯥꯔꯛ ꯍꯥꯏꯁꯦ ꯑꯩꯈꯣꯏꯒꯤ ꯃꯤꯠꯁꯤꯅ ꯐꯣꯀꯁ ꯇꯧꯕꯁꯤ ꯑꯩꯈꯣꯏꯒꯤ ꯃꯤꯠꯀꯤ ꯃꯅꯨꯡꯗ ꯂꯦꯟꯁꯀꯤ ꯑꯀꯣꯏꯕꯗ ꯃꯁꯜ ꯑꯃ ꯌꯥꯎꯔꯤ, ꯁꯤꯂꯤꯌꯔꯤ ꯃꯁꯜ ꯑꯅ꯫ ꯑꯗꯨꯗꯨ ꯀꯟꯇ꯭ꯔꯦꯛ ꯇꯧꯔꯒ, ꯑꯦꯛꯁꯟ ꯇꯧꯔꯒ ꯑꯩꯈꯣꯏ ꯌꯦꯡꯗꯣꯏꯅꯦꯕ, ꯌꯦꯡꯉ ꯎꯗꯣꯏꯅꯦ ꯑꯅꯛꯄꯁꯦ꯫ ꯑꯗꯨꯃꯥꯏꯅ ꯀꯨꯏꯅ ꯁꯨꯝ ꯌꯦꯡ ꯇꯥꯔꯒꯗꯤ ꯑꯩꯈꯣꯏꯒꯤ ꯃꯤꯠꯁꯦ ꯏꯟ ꯋꯥꯟ ꯋꯦꯗ ꯁ꯭ꯇ꯭ꯔꯦꯁ ꯑꯃꯗ ꯂꯩꯗꯣꯏꯅꯦꯕ, ꯁ꯭ꯇ꯭ꯔꯦꯁ ꯑꯃ ꯄꯤꯔꯒ ꯑꯗꯨꯝ ꯂꯩꯗꯣꯏꯅꯦꯕ꯫ ꯑꯗꯨꯅ ꯁꯨꯝ ꯒ꯭ꯔꯣꯌꯤꯡ ꯐꯦꯁꯇ ꯁꯨꯃꯥꯏꯅ ꯁ꯭ꯇ꯭ꯔꯦꯁ ꯑꯃ ꯄꯤꯕꯁꯦ, ꯁꯤꯅ ꯑꯩꯈꯣꯏꯒꯤ ꯑꯥꯏ ꯕꯣꯜꯁꯦ ꯈꯤꯇꯪ ꯁꯥꯡꯗꯣꯛꯍꯟꯕꯒꯤ ꯔꯤꯖꯟ ꯑꯃꯁꯨ ꯑꯣꯏꯍꯜꯂꯦꯕ꯫ ꯅꯤꯌꯔ ꯋꯥꯔꯛ ꯑꯦꯛꯇꯤꯚꯤꯇꯤꯁꯦ ꯀꯨꯏꯅ ꯇꯧꯔꯒꯗꯤ ꯑꯩꯈꯣꯏꯒꯤ ꯃꯥꯏꯑꯣꯄꯤꯌꯥ ꯍꯥꯏꯗꯅ ꯑꯩꯈꯣꯏꯒꯤ ꯃꯥꯏꯅꯁ ꯄꯥꯋꯔ ꯁꯣꯛꯄꯒꯤ ꯑꯅꯥꯕꯁꯦ, ꯁꯤ ꯌꯥꯝꯅ ꯅꯥꯒꯜꯂꯤ, ꯅꯥꯕꯒꯤ ꯆꯥꯡ ꯋꯥꯡꯈꯠꯂꯤ, ꯑꯗꯒꯤ ꯄꯋꯥꯔꯁꯨ ꯌꯥꯝ ꯊꯨꯅ ꯄ꯭ꯔꯣꯒ꯭ꯔꯦꯁꯤꯞ ꯍꯥꯏꯇꯥꯔꯦ, ꯌꯥꯝ ꯍꯦꯟꯒꯠꯂꯛꯄꯒꯤ ꯃꯔꯝ ꯑꯃ ꯑꯣꯏꯍꯜꯂꯤ꯫ ꯑꯗꯨꯒꯤꯁꯨ ꯃꯊꯛꯇ ꯑꯩꯈꯣꯏꯒꯤ ꯃꯄꯥꯟꯗ ꯅꯦꯆꯔꯦꯜ ꯂꯥꯏꯠꯇ ꯑꯦꯛꯁꯄꯣꯖ ꯇꯧꯗꯕ, ꯁꯟꯂꯥꯏꯠꯇ ꯑꯦꯛꯁꯄꯣꯖ ꯇꯧꯗꯕ, ꯁꯤꯁꯨ ꯑꯃꯨꯛ ꯃꯥꯏꯑꯣꯄꯤꯌꯥ ꯑꯩꯈꯣꯏꯒꯤ ꯄꯋꯥꯔꯁꯤ ꯌꯥꯝ ꯍꯦꯟꯒꯠꯂꯛꯄꯒꯤ ꯃꯔꯝ ꯑꯃ ꯑꯣꯏꯍꯜꯂꯤ꯫ ꯑꯉꯥꯡꯁꯤꯡꯗ ꯑꯩꯈꯣꯏꯅ ꯀꯩꯅꯣ ꯇꯧꯒꯗꯕꯁꯦ꯫ ꯑꯗꯨꯅ ꯃꯤꯠ ꯅꯥꯔꯦ, ꯍꯥꯏꯗꯤ ꯁꯦꯡꯅ ꯎꯗꯕꯒꯤ ꯃꯥꯏꯑꯣꯄꯤꯌꯥꯁꯤ ꯂꯩꯔꯝꯕ ꯌꯥꯔꯦ ꯆꯤꯡꯅꯔꯒꯗꯤ, ꯑꯩꯈꯣꯏꯅ ꯃꯅꯥꯛ ꯅꯛꯄ ꯃꯤꯠꯀꯤ ꯗꯣꯛꯇꯔ, ꯃꯤꯠꯀꯤ ꯍꯣꯁꯄꯤꯇꯥꯜ ꯍꯥꯏꯇꯥꯔꯦ, ꯑꯩꯈꯣꯏ ꯒꯣꯔꯃꯦꯟꯠꯀꯤꯁꯨ ꯃꯌꯥꯝ ꯂꯩꯔꯤꯀꯣ, ꯁꯤꯗ ꯂꯥꯛꯑꯒ ꯌꯦꯡꯕꯤꯕ꯫ ꯑꯗꯨꯒ ꯁꯝꯇꯥꯏꯝꯁ ꯑꯩꯈꯣꯏꯅ ꯑꯉꯥꯡꯁꯤꯡꯗꯨꯗꯁꯨ ꯃꯈꯣꯏꯗ ꯅꯨꯡꯉꯥꯏꯇ꯭ꯔꯤꯗꯨ ꯀꯩꯅꯣ ꯈꯪꯗꯕ, ꯅꯠꯇ꯭ꯔꯒꯅ ꯍꯥꯏꯗꯣꯛꯄ ꯍꯩꯇꯕ, ꯍꯥꯏꯗꯣꯛꯇ꯭ꯔꯒꯗꯤ ꯃꯃꯥ ꯃꯄꯥꯅꯁꯨ ꯈꯪꯗ꯭ꯔꯦ꯫ ꯑꯩꯈꯣꯏꯅ ꯁ꯭ꯀꯨꯜꯗ ꯁꯤꯜꯂꯛꯄꯗ ꯂꯥꯜꯂꯤ ꯈꯣꯠꯂꯤ, ꯑꯗꯨ ꯃꯌꯥꯝꯗꯨ ꯍꯥꯏꯇꯥꯔꯒꯁꯨ ꯃꯤꯠ ꯁꯤꯃ ꯅꯨꯡꯉꯥꯏꯇꯦ ꯍꯥꯏꯗꯕꯅꯤꯅ, ꯃꯣꯏꯅ ꯈꯪꯗꯕꯅꯤꯅ ꯃꯣꯏꯗ ꯆꯦꯛ ꯇꯧꯕ ꯂꯥꯛꯇꯕ ꯍꯥꯏꯇꯥꯔꯦ꯫ ꯁꯤꯁꯨ ꯌꯥꯝ ꯆꯥꯎꯕ ꯐꯦꯛꯇꯔ ꯑꯃꯅꯤ ꯑꯩꯈꯣꯏꯒꯤ꯫ ꯑꯗꯨꯅ ꯃꯁꯤ ꯃꯌꯥꯝꯁꯤ ꯀꯣꯛꯅꯕꯒꯤꯗꯃꯛꯇ ꯑꯩꯈꯣꯏ NPCBꯅꯁꯨ ꯍꯥꯏꯇꯥꯔꯦ, ꯑꯩꯈꯣꯏꯒꯤ ꯁ꯭ꯀꯨꯜ ꯑꯥꯏ ꯁ꯭ꯀ꯭ꯔꯤꯅꯤꯡ ꯄ꯭ꯔꯣꯒ꯭ꯔꯥꯝ ꯑꯅ ꯍꯧꯖꯤꯛ ꯌꯥꯝ ꯀꯟꯅ ꯆꯠꯊꯔꯤ꯫ ꯁ꯭ꯀꯨꯜ ꯁ꯭ꯀꯨꯜꯗ ꯆꯠꯂꯒ ꯑꯩꯈꯣꯏ ꯑꯉꯥꯡꯁꯤꯡꯁꯤ ꯃꯃꯤꯠ ꯁꯣꯛꯄ ꯂꯩꯕ꯭ꯔꯥ ꯂꯩꯇꯕ꯭ꯔꯥ, ꯃꯥꯏ ꯑꯥꯏ ꯁ꯭ꯀ꯭ꯔꯤꯅꯤꯡ ꯇꯧꯊꯣꯛꯄꯤꯕ꯫ ꯁ꯭ꯀ꯭ꯔꯤꯅꯤꯡ ꯇꯧꯊꯣꯛꯄ꯫ ꯑꯉꯥꯡꯁꯤꯡꯅ "ꯑꯩ ꯀꯩꯁꯨ ꯂꯩꯇꯦ" ꯍꯥꯏꯔꯒꯁꯨ ꯁ꯭ꯀ꯭ꯔꯤꯅꯤꯡ ꯇꯧꯊꯣꯛꯄ, ꯁꯣꯛꯄ ꯂꯩꯕ꯭ꯔꯥ ꯂꯩꯇꯕ꯭ꯔꯥ, ꯀꯩꯒꯤꯅꯣ ꯃꯣꯏꯗꯤ ꯈꯪꯗꯕꯅꯤꯅ꯫ ꯑꯗꯨꯒꯤ ꯄ꯭ꯔꯣꯒ꯭ꯔꯥꯝ ꯑꯃꯁꯨ ꯑꯩꯈꯣꯏ ꯌꯥꯝ ꯀꯟꯅ ꯆꯠꯊꯔꯤ꯫ ꯑꯗꯨ ꯆꯍꯤ ꯈꯨꯗꯤꯡꯒꯤ ꯑꯗꯨꯝ ꯆꯠꯊꯒꯅꯤ ꯍꯥꯏꯅ ꯊꯥꯖꯩ꯫ ꯑꯗꯨꯒ ꯑꯇꯣꯞꯄ ꯑꯃꯅ ꯑꯉꯥꯡꯁꯤ ꯃꯃꯤꯠ ꯍꯥꯀꯠꯆꯕ꯫ ꯃꯃꯤꯠ ꯍꯥꯀꯠꯆꯕꯁꯤ, ꯍꯥꯀꯠꯆꯔꯗꯤ ꯅꯣꯏꯔꯦ꯫ ꯅꯣꯏꯔꯕꯅꯤꯅ ꯁꯨꯝ ꯅꯣꯏꯕ ꯍꯧꯔꯗꯤ ꯑꯃꯨꯛꯀ ꯍꯦꯟꯅ ꯍꯥꯀꯠꯆꯔꯛꯄꯤꯗꯣ꯫ ꯌꯥꯝ ꯅꯣꯏꯔꯀꯥꯟꯗ ꯑꯩꯈꯣꯏꯅ ꯁꯤꯅ ꯀꯩ ꯂꯥꯏꯅꯥ ꯊꯣꯛꯂꯛꯄ ꯌꯥꯒꯦ ꯍꯥꯏ ꯀꯥꯟꯗ ꯑꯩꯈꯣꯏ ꯀꯣꯔꯅꯤꯌꯥꯁꯤꯗ ꯌꯥꯝ ꯊꯤꯅ ꯁꯣꯛꯍꯜꯂꯛꯄ ꯌꯥꯏ꯫ ꯍꯥꯏꯗꯤ ꯑꯦꯂꯔꯖꯤꯗꯨꯅ ꯃꯔꯝ ꯑꯣꯏꯔꯀꯥꯟꯗ ꯑꯩꯈꯣꯏꯒꯤ ꯃꯤꯠ ꯅꯣꯏꯕꯗꯒꯤ ꯑꯩꯈꯣꯏꯒꯤ ꯀꯣꯔꯅꯤꯌꯥ ꯍꯥꯏꯇꯥꯔꯦ, ꯃꯤꯠ ꯅꯥ ꯑꯃꯨꯕꯁꯦ ꯄꯥꯁꯜꯂꯛꯄ, ꯄꯥꯁꯜꯂꯛꯑꯒ ꯀꯣꯟꯊꯣꯔꯛꯄ, ꯍꯥꯏꯗꯤ ꯀꯦꯔꯥꯇꯣꯀꯣꯅꯁ, ꯀꯣꯟ ꯁꯦꯞꯇ ꯂꯥꯛꯄ ꯀꯦꯔꯥꯇꯣꯀꯣꯅꯁ ꯍꯥꯏꯅ ꯑꯅꯥꯕ ꯑꯃ ꯂꯩ꯫ ꯃꯁꯤꯒꯤ ꯑꯅꯥꯕꯁꯤꯗꯗꯤ ꯀꯃꯥꯏꯅ ꯇꯧꯒꯦꯗ, ꯑꯩꯈꯣꯏꯒꯤ ꯁꯤꯂꯤꯟꯗꯔ ꯄꯋꯥꯔꯁꯤ ꯌꯥꯝ ꯋꯥꯡꯈꯠꯀꯜꯂꯤ꯫ ꯋꯥꯡꯈꯠꯄꯁꯦ ꯆꯍꯤ ꯃꯅꯨꯡꯗ ꯖꯔ ꯖꯔ -1, -2, -3 ꯌꯥꯝ ꯊꯨꯅ ꯈꯪꯍꯧꯗꯕꯤꯗ ꯍꯦꯟꯒꯠꯈꯤꯕ꯫ ꯑꯗꯨꯒꯨꯝꯕꯒꯤ ꯑꯅꯥꯕ ꯑꯃꯁꯨ ꯊꯣꯛꯍꯟꯕ ꯌꯥꯏ꯫ ꯑꯗꯨꯅ ꯑꯉꯥꯡꯁꯤꯡꯁꯤꯅ ꯃꯃꯤꯠ ꯍꯥꯀꯠꯆꯔꯦ ꯍꯥꯏ ꯀꯥꯟꯗ ꯑꯩꯈꯣꯏꯅ ꯂꯥꯏꯅ ꯂꯧꯕꯤꯗꯕ꯫ ꯃꯃꯤꯠ ꯍꯥꯀꯠꯆꯔꯤꯗꯨ ꯌꯥꯝ ꯃꯇꯝ ꯆꯥꯅ ꯌꯦꯡꯍꯧꯗ꯭ꯔꯒꯗꯤ ꯍꯧꯖꯤꯛꯀꯤ ꯍꯥꯏꯔꯤꯕ ꯀꯦꯔꯥꯇꯣꯀꯣꯅꯁꯁꯤ ꯅꯥꯔꯛꯄꯒꯤ ꯑꯉꯥꯡꯁꯤꯡꯁꯤꯗ ꯑꯗꯨꯝ ꯃꯅꯤꯄꯨꯔꯗꯁꯨ ꯌꯥꯝ ꯂꯩꯔꯦ꯫ ꯑꯗꯨꯒꯤ ꯃꯊꯛꯇ ꯑꯇꯣꯞꯄ ꯑꯅꯥꯕ ꯑꯩꯈꯣꯏꯒꯤ ꯀꯣꯔꯅꯤꯌꯥꯗ ꯁꯣꯛꯄ, ꯑꯩꯈꯣꯏꯒꯤ ꯑꯦꯂꯔꯖꯤ ꯇꯧꯕꯗꯒꯤ ꯃꯤꯠ ꯃꯅꯨꯡꯗ ꯑꯩꯈꯣꯏꯒꯤ ꯄꯦꯄꯤꯂꯤ ꯍꯥꯏ, ꯖꯥꯏꯟ ꯄꯦꯄꯤꯂꯤ ꯀꯥꯏꯅ ꯌꯥꯝ ꯆꯥꯎ ꯆꯥꯎꯅ ꯇꯣꯡꯈꯠꯂ ꯇꯣꯡꯈꯠꯂ ꯄꯣꯝꯕ, ꯑꯗꯨꯅ ꯑꯩꯈꯣꯏ ꯃꯤꯠꯇ ꯇꯛꯅꯔꯀꯥꯟꯗ ꯀꯣꯔꯅꯤꯌꯥꯗ ꯑꯜꯁꯔ ꯇꯧꯔꯛꯄ, ꯑꯗꯨꯒꯨꯝꯕꯒꯤ ꯀꯤꯅꯤꯡꯉꯥꯏꯁꯨ ꯑꯗꯨꯝ ꯂꯩ ꯍꯥꯏꯇꯥꯔꯦ, ꯁꯤꯝꯄꯜ ꯃꯤꯠ ꯍꯥꯀꯠꯆꯕꯁꯤꯅ꯫ ꯑꯗꯨꯅ ꯑꯦꯂꯔꯖꯤꯛ ꯀꯟꯖꯪꯇꯤꯚꯥꯏꯇꯤꯁ ꯍꯥꯏ ꯑꯩꯈꯣꯏꯅ ꯍꯥꯏꯕꯗꯤ, can make a child blind, ꯃꯤꯠ ꯇꯥꯡꯍꯟꯕꯐꯥꯎ ꯌꯥꯕ ꯄꯣꯠꯅꯦꯕ꯫ ꯑꯗꯨꯅ ꯃꯁꯤ ꯂꯥꯏꯅ ꯂꯧꯕꯤꯗꯕ ꯑꯉꯥꯡꯁꯤꯡꯒꯤ ꯑꯣꯏꯅ, ꯑꯗꯨꯒ ꯃꯣꯏꯒꯤ ꯗꯤꯖꯤꯇꯦꯜ ꯇꯥꯏꯝ ꯍꯥꯏꯇꯥꯔꯦ, ꯑꯗꯨ ꯍꯟꯊꯍꯟꯕꯤꯕ, ꯑꯗꯒꯤ ꯃꯈꯣꯏꯅ ꯅꯨꯡꯉꯥꯏꯇꯦ ꯍꯥꯏꯕꯗ ꯑꯗꯨꯝ ꯌꯦꯡꯕ ꯂꯥꯛꯄꯤꯕ, ꯑꯗꯒꯤ ꯁꯔꯀꯥꯔꯒꯤ ꯁꯥꯏꯠꯇꯩꯁꯨ ꯑꯩꯈꯣꯏꯁꯨ ꯌꯥꯝ ꯀꯟꯅ ꯍꯣꯠꯅꯖꯔꯤ꯫ ꯁ꯭ꯀꯨꯜ ꯁ꯭ꯀꯨꯜꯗ ꯆꯠꯂꯒ ꯃꯈꯣꯏꯅ ꯍꯥꯏꯗ꯭ꯔꯐꯥꯎꯗ ꯑꯅꯥꯕ ꯀꯩ ꯂꯩꯒꯦꯅ ꯑꯉꯥꯡꯁꯤꯡꯁꯦ ꯑꯩꯈꯣꯏꯅ ꯊꯤꯗꯣꯛꯄ ꯍꯥꯏꯇꯥꯔꯦ꯫ ꯑꯁꯤ ꯍꯟꯗꯛ ꯑꯗꯨꯒ ꯗꯣꯛꯇꯔ, ꯑꯩꯈꯣꯏꯅ ꯁꯨꯝ ꯑꯉꯥꯡꯗ ꯎꯕꯗ, ꯃꯤꯠ ꯅꯥꯕ ꯈꯣꯠꯄꯃꯛꯇꯤ ꯅꯠꯇꯕꯤꯗ ꯑꯗꯨꯝ ꯃꯤꯠꯁꯦ ꯑꯗꯨꯝ ꯀꯨꯞꯄꯒꯤ ꯆꯥꯡꯁꯦ ꯌꯥꯝ ꯇꯣꯏꯅ ꯀꯨꯞꯄꯁꯦ, ꯁꯤꯁꯤꯒꯤ ꯃꯇꯥꯡꯗ ꯍꯥꯏꯐꯦꯠ ꯁꯤꯒꯤ ꯃꯇꯥꯡꯁꯦ ꯑꯩꯈꯣꯏꯅ ꯁꯤ ꯑꯦꯅꯤ ꯔꯤꯖꯟꯕꯨꯗꯤ ꯑꯣꯏꯕ ꯌꯥꯏꯕꯀꯣ꯫ ꯑꯗ ꯗ꯭ꯔꯥꯏ ꯑꯥꯏꯁ ꯍꯥꯏꯁꯤꯁꯨ ꯑꯩꯈꯣꯏꯅ ꯈ꯭ꯋꯥꯏ ꯐꯥꯔꯁꯇ ꯍꯧꯔꯛꯄ ꯃꯇꯝꯗ ꯑꯩꯈꯣꯏꯒꯤ ꯅꯨꯡꯁꯤꯠꯅ ꯌꯩꯁꯟꯕ ꯃꯤꯠꯁꯦ ꯊꯨꯞꯄ, ꯅꯨꯡꯁꯥ ꯃꯉꯥꯜꯗꯒꯤ ꯌꯦꯡꯕ, ꯃꯉꯥꯜ ꯑꯉꯥꯟꯕꯗꯒꯤ ꯌꯦꯡꯕ ꯉꯝꯃꯛꯇꯕ, ꯃꯤꯠꯇꯗꯤ ꯀꯩꯝꯇ ꯑꯇꯩ ꯃꯇꯝꯗ ꯀꯩꯁꯨ ꯇꯧꯗ꯭ꯔꯒꯁꯨ ꯁꯨꯃꯥꯏꯅ ꯍꯧꯔꯛꯑꯦ ꯇꯞꯅ꯫ ꯑꯗ ꯃꯤꯠꯁꯦ ꯉꯥꯏꯍꯥꯛꯇꯪ ꯁꯨꯃꯥꯏꯅ ꯄꯥꯡꯉ ꯂꯩꯕꯒꯁꯦ ꯊꯨꯞꯂꯤ ꯊꯨꯞꯂꯤ ꯂꯥꯎꯔꯛꯄ, ꯉꯥꯏꯍꯥꯛ ꯀꯨꯏꯅ ꯄꯥꯡꯉ꯫ ꯀꯩꯗꯧꯔꯦ ꯍꯪꯉꯨꯔꯒꯗꯤ ꯑꯉꯥꯡꯗꯗꯤ "ꯑꯦ, ꯀꯩꯁꯨ ꯇꯧꯗꯦ" ꯍꯥꯏꯔꯛꯀꯗꯣꯏꯕ꯫ ꯑꯗꯨꯃꯥꯏꯅ ꯇꯧꯕ ꯌꯥꯏ꯫ ꯑꯣꯔ ꯃꯥꯒꯤ ꯔꯤꯐ꯭ꯔꯦꯛꯇꯤꯞ ꯏꯔꯔ, ꯉꯁꯥꯏ ꯍꯥꯏꯕ ꯑꯩꯈꯣꯏꯒꯤ ꯄꯥꯋꯔ ꯁꯣꯛꯄꯒꯤ ꯑꯣꯏꯔꯝꯕꯁꯨ ꯌꯥꯏ꯫ ꯑꯗ ꯑꯦꯅꯤ ꯔꯤꯖꯟ ꯑꯣꯏꯕ ꯌꯥꯏ꯫ ꯑꯗꯨꯅ ꯑꯩꯈꯣꯏꯅ ꯑꯦꯛꯖꯥꯃꯤꯟ ꯇꯧꯔꯀꯥꯟꯗꯗꯤ ꯈꯪꯒꯅꯤ ꯁꯦꯡꯅ꯫ ꯑꯗꯨꯒ ꯗꯣꯛꯇꯔ, ꯑꯩꯈꯣꯏꯅ ꯑꯉꯥꯡꯁꯤꯡꯁꯤꯗꯗꯤ ꯃꯤꯠꯀꯤ ꯑꯦꯛꯁꯔꯁꯥꯏꯁ ꯑꯣꯏꯅ ꯃꯣꯏꯗꯗꯤ ꯀꯩ ꯀꯩ ꯇꯧꯍꯟꯕ ꯌꯥꯏ ꯍꯥꯏꯕꯁꯦ? ꯑꯦꯛꯁꯔꯁꯥꯏꯁꯁꯤ ꯊꯣꯏꯅ ꯑꯦꯛꯁꯔꯁꯥꯏꯁꯁꯤꯃꯛꯅꯤ ꯍꯥꯏꯕꯗꯤ ꯂꯩꯇꯦ, ꯑꯗꯨꯕꯨ ꯉꯁꯥꯏ ꯑꯩꯅ ꯍꯥꯏꯖꯈꯤꯕ ꯃꯈꯣꯏꯒꯤ ꯃꯃꯤꯠ ꯅꯣꯏꯈꯠꯂꯒꯗꯤ ꯌꯦꯡꯕ ꯂꯥꯛꯄ, ꯆꯦꯛꯑꯞꯁꯤꯅ ꯃꯦꯟꯅꯤ꯫ ꯑꯗꯒꯤ ꯃꯣꯏꯒꯤ ꯃꯤꯠꯁꯦ ꯁꯣꯛꯄ꯭ꯔꯥ ꯁꯣꯛꯇꯕ꯭ꯔꯥ, ꯏꯁꯥꯅ ꯄꯦꯔꯦꯟꯁꯁꯤꯡꯁꯤꯅꯁꯨ ꯍꯥꯏꯇꯥꯔꯦ, ꯃꯃꯤꯠꯁꯦ, ꯑꯉꯥꯡꯁꯤꯕꯨ ꯃꯃꯤꯠ ꯁꯣꯛꯄ꯭ꯔꯥ ꯁꯣꯛꯇꯕ꯭ꯔꯥ, ꯀꯔꯤꯝ ꯇꯧꯗ꯭ꯔꯁꯨ ꯌꯦꯡꯊꯣꯛꯄꯤꯕ, ꯑꯗꯨꯃꯛ ꯂꯩꯔꯒꯗꯤ ꯌꯥꯝ ꯊꯤ ꯐꯩꯀꯣ꯫ ꯑꯗꯒꯤ ꯑꯩꯈꯣꯏꯅ ꯏꯚꯟ ꯁ꯭ꯀꯨꯜꯒꯤ ꯑꯦꯗꯃꯤꯁꯟ ꯃꯇꯝꯗ ꯑꯩꯈꯣꯏꯒꯤ ꯃꯤꯠ ꯆꯦꯛꯑꯞ, ꯖꯁ ꯂꯥꯏꯛ ꯑꯩꯈꯣꯏ ꯁꯩꯅꯤꯛ ꯅꯕꯣꯗꯤꯌꯥ ꯇꯧꯕ ꯁꯨꯃꯥꯏꯅ ꯃꯤꯠꯀꯤ checkup, hall body checkup ꯑꯉꯥꯡꯁꯤꯡꯁꯦ ꯇꯧꯍꯟꯕꯤꯕ, at least once a year꯫ ꯑꯗꯨ ꯃꯌꯥꯝ ꯇꯧꯔꯒꯗꯤ ꯑꯩꯈꯣꯏꯒꯤ ꯁꯤꯃꯛ ꯑꯦꯛꯁꯔꯁꯥꯏꯁ ꯇꯧꯔꯒ ꯀꯩꯅꯣ, ꯐꯅꯤ ꯍꯥꯏꯕ ꯂꯩꯇꯦ꯫ ꯑꯗꯨꯕꯨ ꯃꯈꯣꯏꯗ ꯃꯣꯕꯥꯏꯜ ꯀꯩꯀꯥ ꯌꯦꯡ ꯇꯥꯔꯒꯁꯨ ꯂꯤꯃꯤꯠ ꯊꯝꯕꯤꯕ꯫ ꯁꯝ 30 ꯃꯤꯅꯠꯁ ꯌꯦꯡꯉꯣ, 1 ꯑꯋꯥꯔ ꯌꯦꯡꯉꯣ, ꯁꯤꯗꯩ ꯍꯦꯟꯅ ꯌꯦꯡꯕ ꯌꯥꯗꯦ ꯀꯥꯏꯅ ꯑꯗꯨꯃꯥꯏꯅ ꯂꯤꯃꯤꯠ ꯑꯃ ꯊꯝꯕꯤꯕ꯫ ꯁꯤꯅꯤ ꯃꯈꯣꯏꯒꯤ ꯃꯤꯠ ꯀꯦꯌꯔ ꯇꯧꯒꯗꯕꯁꯦ꯫ ꯍꯥꯏꯕꯗꯤ ꯃꯣꯏꯗ ꯗꯤꯖꯤꯇꯦꯜ ꯇꯥꯏꯝꯁꯦ ꯍꯦꯜꯂꯤꯈꯩꯗꯤ, ꯃꯥꯅꯦ, ꯃꯤꯠꯁꯤꯗ ꯁꯣꯛꯄꯒꯤ ꯆꯥꯟꯁꯁꯨ ꯍꯦꯟꯗꯣꯏꯅꯤ꯫ ꯗꯦꯐꯤꯅꯤꯠꯂꯤ ꯍꯦꯟꯗꯣꯏꯅꯤ꯫ ꯑꯗꯨꯒ ꯗꯣꯛꯇꯔ, ꯑꯩꯈꯣꯏꯒꯤ ꯃꯤꯗꯜ ꯑꯦꯖ, ꯍꯥꯏꯕꯗꯤ ꯃꯣꯏ ꯊꯕꯛ ꯖꯣꯕ ꯀꯩꯀꯩ ꯇꯧꯕ ꯂꯩꯅ, ꯍꯥꯏꯕꯗꯤ ꯃꯣꯏꯗꯗꯤ ꯑꯃꯨꯛ ꯗꯤꯖꯤꯇꯦꯜ ꯋꯥꯔꯛ ꯉꯥꯛꯇ ꯂꯥꯛꯄꯅꯤꯅ, ꯃꯥꯅꯦ, ꯃꯥꯅꯦ꯫ ꯃꯣꯏꯒꯤꯗꯃꯛꯇꯗꯤ ꯀꯩ ꯍꯥꯏꯕꯤꯅꯤ? ꯃꯣꯏꯒꯤꯗꯃꯛꯇꯁꯨ ꯑꯩꯈꯣꯏꯒꯤ ꯃꯥꯏꯑꯣꯄꯤꯌꯥꯒꯤ ꯃꯥꯏꯅꯁ ꯄꯥꯋꯔ ꯍꯦꯟꯒꯠꯄꯒꯤ ꯆꯥꯡꯁꯦ ꯑꯩꯈꯣꯏ 20 ꯌꯔꯁ ꯃꯇꯨꯡꯗꯗꯤ ꯀꯌꯥ ꯍꯦꯟꯒꯠꯀꯟꯗꯦ ꯍꯥꯏꯅ ꯑꯩꯈꯣꯏꯅ ꯄꯥꯅꯩ꯫ ꯑꯗꯨ ꯕꯤꯌꯣꯟ 20 ꯌꯔꯁꯇꯁꯨ ꯑꯩꯈꯣꯏꯅ ꯃꯣꯕꯥꯏꯜꯗꯨ ꯌꯥꯝ ꯌꯦꯡꯉꯒ ꯃꯤꯠꯀꯤ ꯄꯥꯋꯔ ꯍꯦꯟꯒꯠꯀꯅꯤ ꯍꯥꯏꯕꯗꯤ ꯂꯩꯇꯦ꯫ ꯑꯗꯨꯗꯤ ꯑꯣꯜꯃꯣꯁ ꯁ꯭ꯇꯦꯕꯜ ꯑꯣꯏꯔꯅꯤ꯫ ꯑꯗꯨꯕꯨ ꯃꯈꯣꯏꯗ ꯇꯧꯗꯣꯏꯁꯦ ꯑꯩꯈꯣꯏꯒꯤ ꯗ꯭ꯔꯥꯏ ꯑꯥꯏꯁ ꯂꯥꯛꯄꯒꯤ ꯆꯥꯟꯁ ꯌꯥꯝ ꯋꯥꯡꯉꯦ꯫ ꯗ꯭ꯔꯥꯏ ꯑꯥꯏꯁꯦ ꯍꯧꯖꯤꯛ ꯌꯥꯝ ꯌꯥꯝ ꯊꯤꯅ ꯐꯦꯁ ꯇꯧꯅꯔꯦ꯫ ꯑꯗꯨꯅ ꯃꯁꯤꯒꯤ ꯑꯩꯈꯣꯏꯅ ꯀ꯭ꯌꯣꯔ ꯇꯧꯒꯗꯕ, ꯃꯁꯤ ꯄ꯭ꯔꯤꯚꯦꯟ ꯇꯧꯒꯗꯕ ꯍꯥꯏꯇꯥꯔꯦ꯫ ꯇꯧꯒꯗꯕ ꯑꯩꯈꯣꯏꯅ ꯗ꯭ꯔꯥꯏ ꯑꯥꯏꯁꯦ ꯀꯩꯗꯧꯕꯗꯩ ꯂꯥꯛꯏꯅꯣ ꯁꯤꯃ ꯈꯪꯕꯤꯕ꯫ ꯃꯦꯟꯗꯤ ꯑꯩꯈꯣꯏꯅ ꯕ꯭ꯂꯤꯡꯀꯤꯡ ꯐ꯭ꯔꯤꯀ꯭ꯋꯦꯟꯁꯤꯁꯦ ꯑꯩꯈꯣꯏꯅ ꯁ꯭ꯇꯗꯤ ꯇꯧꯕ ꯃꯇꯝꯗ 20 ꯇꯥꯏꯝꯁ ꯄꯔ ꯃꯤꯅꯤꯠꯁꯦ ꯑꯩꯈꯣꯏ ꯕ꯭ꯂꯤꯡꯛ ꯇꯧꯋꯦꯕ, ꯑꯦꯠ ꯂꯤꯁ꯫ ꯑꯗꯒꯤ ꯑꯩꯈꯣꯏꯒꯤ ꯄꯤꯁꯤꯁꯨ ꯑꯩꯈꯣꯏ ꯑꯦꯚꯔꯦꯖ ꯅꯣꯔꯃꯦꯜ ꯄꯥꯔꯁꯟ ꯑꯃꯗ 10 ꯁꯦꯀꯦꯟꯁꯦ ꯁ꯭ꯇꯦ ꯇꯧꯗꯣꯏꯅꯦꯕ꯫ ꯄꯤꯁꯦ 10 ꯁꯦꯀꯦꯟꯗꯤ ꯀꯪꯗꯦꯕꯀꯣ꯫ ꯑꯗꯣ ꯋꯤꯗꯤꯟ this 10 ꯁꯦꯀꯦꯟꯁꯤꯗ ꯑꯩꯈꯣꯏꯅ ꯃꯤꯠꯁꯦ ꯇꯞ ꯂꯥꯎꯅ ꯀꯨꯞꯄ ꯍꯧꯔꯒꯗꯤ ꯃꯤꯠꯁꯦ ꯅꯨꯡꯉꯥꯏꯇꯕ ꯑꯝꯇ ꯂꯩꯔꯣꯏꯗꯣꯏꯅꯦꯕ꯫ 15 ꯁꯦꯀꯦꯟꯗ ꯀꯨꯞ ꯇꯥꯔꯒꯗꯤ ꯉꯁꯥꯏꯒꯤ 10 ꯁꯦꯀꯦꯟꯗ ꯀꯪꯕ ꯍꯧꯔꯛꯈ꯭ꯔꯕꯅꯤꯅ ꯃꯤꯠꯁꯦ ꯈꯤꯇꯪ ꯅꯨꯡꯉꯥꯏꯇꯕ ꯑꯃ ꯐꯥꯎꯔꯛꯀꯗꯣꯏꯅꯦꯕ꯫ ꯑꯗꯨꯅ ꯗꯤꯖꯤꯇꯦꯜ ꯋꯥꯔꯛ ꯇꯧꯀꯥꯟꯗ ꯑꯣꯔ ꯑꯦꯅꯤ ꯅꯤꯌꯔ ꯑꯦꯛꯇꯤꯚꯤꯇꯤ, ꯑꯩꯈꯣꯏꯒꯤ ꯐꯤ ꯁꯥꯕ, ꯑꯩꯈꯣꯏ ꯔꯥꯅꯤ ꯐꯤ ꯁꯥꯕꯒ ꯂꯩꯗꯅ, ꯁꯦ ꯃꯤꯠꯁꯤꯅ ꯂꯪꯊꯣꯛꯑꯒ ꯀꯣꯠꯇꯣꯏꯅꯤ꯫ ꯑꯗꯒꯤ ꯁꯅꯥ ꯁꯨꯕ, ꯑꯗꯨ ꯁꯤ ꯑꯩꯈꯣꯏ ꯅꯤꯌꯔ ꯋꯥꯔꯛꯇ ꯑꯩꯈꯣꯏꯅ ꯌꯥꯝꯅ ꯐꯣꯀꯁ ꯇꯧꯔꯒ ꯇꯧꯕ ꯊꯕꯛꯁꯤꯡꯁꯦ, ꯃꯁꯤꯗ ꯌꯥꯝꯅ ꯀꯩꯅꯣ ꯇꯧꯒꯜꯂꯦ, ꯑꯩꯈꯣꯏ ꯃꯤꯠ ꯈꯞꯄꯒꯤ ꯆꯥꯡꯁꯦ ꯌꯥꯝ ꯊꯤꯅ ꯋꯥꯠꯄ꯫ ꯉꯁꯥꯏ 20 ꯇꯥꯏꯝꯁ ꯄꯔ ꯃꯤꯅꯤꯠ ꯈꯞꯀꯗꯕꯅꯦ ꯍꯥꯏꯗꯣ 10 ꯇꯥꯏꯝꯁꯇ, ꯏꯚꯟ 7 ꯇꯥꯏꯝꯁꯇꯕꯨ ꯍꯟꯊꯔꯛꯄ꯫ ꯃꯤꯠꯁꯦ ꯎꯅꯕ ꯍꯣꯠꯅꯕꯗ ꯑꯗꯨꯝ ꯐꯥꯛꯇꯣꯛꯑ ꯌꯦꯡ ꯂꯩꯗꯣꯏꯅꯦꯕ꯫ ꯑꯗꯨꯅ ꯁꯤꯅ ꯀꯃꯥꯏꯅ ꯁꯣꯛꯍꯜꯂꯛꯀꯦ ꯍꯥꯏꯕ ꯃꯇꯝꯗ ꯑꯃꯨꯛ ꯑꯩꯈꯣꯏꯒꯤ ꯃꯤꯠ ꯈꯞꯄꯁꯤꯅ ꯄꯤꯁꯦ ꯑꯃꯨꯛ ꯁ꯭ꯄ꯭ꯔꯦꯗ ꯇꯧ, ꯄꯤꯁꯦ ꯆꯥꯏꯊꯣꯛꯀꯗꯣꯏꯅꯦ ꯃꯤꯠꯇ ꯀꯨꯞꯅꯕ꯫ ꯁꯤꯒꯤ ꯃꯊꯛꯇ ꯑꯩꯈꯣꯏꯒꯤ ꯃꯤꯠꯄꯥꯟꯁꯤꯗ ꯃꯩꯕꯣꯃꯤꯌꯟ ꯒ꯭ꯂꯥꯟꯁ ꯍꯥꯏꯅ ꯑꯃ ꯌꯥꯎꯔꯤꯕ꯫ ꯃꯩꯕꯣꯃꯤꯌꯟ ꯒ꯭ꯂꯥꯟꯁꯤꯗ ꯑꯩꯈꯣꯏꯅ ꯊꯥꯎꯁꯤ ꯄꯨꯊꯣꯔꯛꯀꯗꯣꯏꯅꯦꯕ꯫ ꯊꯥꯎꯁꯦ ꯀꯃꯥꯏꯅ ꯄꯨꯊꯣꯛꯀꯦꯗ, ꯑꯩꯈꯣꯏ ꯃꯤꯠ ꯇꯛ ꯈꯞ ꯀꯥꯟꯁꯤꯗ ꯊꯥꯎꯁꯦ ꯈꯤꯇꯪ ꯈꯤꯇꯪ ꯃꯌꯥꯝꯁꯤꯗꯒꯤ ꯊꯣꯛꯂꯛꯀꯗꯣꯏꯅꯤ, ꯃꯤꯠꯄꯥꯟꯁꯦ ꯀꯣꯔꯣꯛꯄ ꯌꯥꯎꯔꯤꯅꯦꯕ꯫ ꯑꯗꯣ ꯃꯤꯠꯁꯦ ꯈꯞꯄ ꯁꯨꯝ ꯋꯥꯠꯈꯤꯕꯗꯒꯤ ꯑꯩꯈꯣꯏꯒꯤ ꯊꯥꯎꯁꯦ ꯄꯨꯊꯣꯛꯄꯒꯤ ꯆꯥꯡꯁꯦ ꯍꯟꯊꯔꯛꯄ, ꯑꯗꯒꯤ ꯃꯥꯁꯦ ꯁ꯭ꯇꯦꯒꯅꯦꯟ ꯑꯣꯏꯔꯛꯄ, ꯁꯨꯝ ꯄꯨꯊꯣꯛꯇꯕꯤꯗ ꯁꯨꯝ ꯇꯨꯡꯁꯜꯂ ꯂꯩꯔꯛꯄ꯫ ꯑꯗꯣ ꯅꯥꯀꯟꯗ ꯂꯩꯕ ꯕꯦꯛꯇꯦꯔꯤꯌꯥ, ꯀꯃꯦꯟꯁꯦꯜ ꯕꯦꯛꯇꯦꯔꯤꯌꯥ ꯍꯥꯏꯇꯥꯔꯦꯀꯣ, ꯑꯩꯈꯣꯏ ꯃꯤꯠꯄꯥꯟꯗꯁꯨ ꯑꯗꯨꯝ ꯌꯥꯎꯖꯔꯤꯅꯦꯕ꯫ ꯃꯣꯏꯅ ꯑꯩꯈꯣꯏꯒꯤ ꯊꯥꯎꯁꯤꯡꯁꯤꯗ ꯃꯣꯏꯅ ꯏꯟꯐꯦꯛꯁꯟ ꯇꯧꯁꯜꯂꯒ ꯑꯩꯈꯣꯏꯒꯤ ꯐꯦꯠ ꯑꯣꯟꯊꯣꯛꯄ, ꯘꯤꯒꯤ ꯇꯥꯏꯞꯇ ꯅꯪꯁꯜꯍꯟꯕ꯫ ꯋꯥꯟꯁ ꯅꯪꯁꯟꯈ꯭ꯔꯒꯗꯤ ꯉꯁꯥꯏ ꯈꯞꯄꯗ ꯊꯣꯛꯑꯦ ꯍꯥꯏꯕꯗꯣ ꯊꯣꯛꯄ ꯉꯝꯃꯔꯣꯏꯗꯣꯏꯅꯦꯕ꯫ ꯊꯣꯛꯄ ꯉꯝꯃꯛꯇ꯭ꯔꯒꯗꯤ ꯑꯩꯈꯣꯏꯅ ꯃꯤꯠ ꯐꯅ ꯈꯞ ꯇꯥꯔꯒꯁꯨ ꯉꯝꯗ꯭ꯔꯦ꯫ ꯊꯥꯎꯗꯨꯅ ꯀꯩ ꯀꯥꯟꯅꯍꯟꯒꯦꯗ, ꯑꯩꯈꯣꯏꯒꯤ ꯄꯤꯁꯤꯒꯤ ꯑꯥꯎꯇꯔ ꯂꯦꯌꯔ, ꯇꯤꯌꯔꯁꯀꯤ ꯑꯥꯎꯇꯔ ꯂꯦꯌꯔꯁꯤꯅ ꯃꯥꯅ ꯀꯨꯞꯄ ꯀꯥꯟꯗ ꯍꯦꯟꯅ ꯀꯨꯏꯅ ꯁ꯭ꯇꯦ ꯇꯧꯍꯟꯕ ꯍꯥꯏꯇꯥꯔꯦ꯫ ꯊꯥꯎꯁꯤꯗꯤ ꯑꯩꯈꯣꯏ ꯏꯚꯥꯄꯣꯔꯦꯁꯟ ꯍꯟꯊꯍꯟꯕꯅꯤꯅ ꯀꯨꯏꯅ ꯁ꯭ꯇꯦ ꯇꯧꯍꯟꯕꯒꯤ ꯊꯕꯛ ꯇꯧꯕꯅꯤ꯫ ꯑꯗꯣ ꯃꯥꯁꯦ ꯁꯨꯝ ꯋꯥꯠꯁꯜꯂꯛꯀꯗꯣꯏꯅꯤ꯫ ꯑꯗ ꯃꯦꯕꯣꯃꯤꯌꯟ ꯒ꯭ꯂꯥꯟ ꯗꯤꯁꯐꯪꯁꯟ ꯀꯩꯀꯥ ꯃꯌꯥꯝ ꯂꯥꯛꯀꯗꯣꯏꯅꯤ꯫ ꯁꯤꯅ ꯑꯩꯈꯣꯏꯒꯤ ꯃꯤꯠ ꯈꯞꯄ ꯋꯥꯠꯄꯁꯤꯅ꯫ ꯑꯗ ꯃꯤꯠ ꯈꯞꯄꯁꯦ ꯀꯩ ꯀꯩꯗ ꯋꯥꯠꯀꯦ? ꯑꯩꯈꯣꯏ ꯁꯨꯃꯥꯏꯅ ꯁꯨꯝ ꯋꯥꯔꯤ ꯁꯥꯟꯅꯕꯗ ꯀꯩꯝ ꯋꯥꯠꯂꯣꯏ, ꯊꯕꯛ ꯏꯟꯈꯥꯡ ꯇꯧꯕꯗ ꯀꯩꯝꯇ ꯋꯥꯠꯂꯣꯏ, ꯑꯗꯨꯝ ꯅꯣꯔꯃꯦꯜꯂꯤ ꯑꯗꯨꯝ ꯈꯞꯀꯅꯤ꯫ ꯑꯗꯨꯕꯨ ꯑꯩꯈꯣꯏꯅ ꯗꯤꯖꯤꯇꯦꯜ, ꯑꯩꯈꯣꯏꯒꯤ ꯃꯣꯕꯥꯏꯜ ꯀꯩꯀꯥ ꯌꯦꯡꯕ, ꯂꯦꯞꯇꯣꯞꯀꯤ ꯊꯕꯛ ꯇꯧꯕ, ꯅꯠꯇ꯭ꯔꯒꯅ ꯐꯣꯀꯁ ꯇꯧꯔꯒ ꯑꯩꯈꯣꯏ ꯁꯅꯥ ꯁꯨꯕ, ꯅꯠꯇ꯭ꯔꯒꯅ ꯐꯤ ꯁꯥꯕꯒꯤ, ꯀꯣꯠꯂ ꯁꯥꯕꯒꯤ ꯑꯗꯨꯝꯕ ꯊꯕꯛꯁꯤꯡꯁꯤꯗꯗꯤ ꯃꯤꯠ ꯈꯞꯄꯒꯤ ꯆꯥꯡꯁꯦ ꯌꯥꯝ ꯋꯥꯠꯂꯦ ꯍꯥꯏꯇꯥꯔꯦ꯫ ꯃꯈꯣꯏꯗ ꯎꯅꯕ ꯑꯩꯈꯣꯏꯅ ꯃꯤꯠꯇꯨꯗ ꯍꯦꯟꯅ ꯄꯥꯋꯔ ꯄꯤꯁꯜꯂ ꯊꯕꯛꯇꯣ ꯇꯧꯕꯗꯨꯅ꯫ ꯄꯥꯋꯔꯁꯨ ꯄꯤꯁꯟꯕ, ꯑꯗꯨ ꯈꯞꯄꯒꯤ ꯆꯥꯡꯁꯨ ꯌꯥꯝ ꯅꯦꯝꯕ꯫ ꯑꯗꯨꯗꯒꯤꯅꯦ ꯃꯣꯏ ꯌꯥꯝ ꯂꯥꯛꯑꯦ ꯁꯨꯃꯥꯏꯅ ꯃꯤꯠ ꯅꯨꯡꯉꯥꯏꯇꯦ ꯈꯣꯠꯇꯦ, ꯐꯤ ꯁꯥꯕꯅꯤ ꯈꯣꯠꯄꯅꯤ ꯍꯥꯏꯔꯒꯀꯣ꯫ ꯅꯣꯠ ꯑꯣꯟꯂꯤ ꯗꯤꯖꯤꯇꯦꯜ ꯅꯠꯇ꯭ꯔꯦ ꯁꯤꯗꯤ, ꯑꯦꯅꯤ ꯑꯗꯨꯝꯕ ꯀ꯭ꯂꯣꯁ ꯋꯥꯔꯛ ꯇꯧꯕꯁꯤꯡꯁꯦ ꯃꯤꯠꯇ ꯑꯣꯏꯅ ꯈꯞꯄꯤꯕ꯫ ꯑꯗ ꯁꯨꯃꯥꯏꯅ ꯑꯩꯈꯣꯏꯅ ꯔꯨꯜ ꯑꯃꯁꯨ ꯂꯩꯖꯩ, 20-20-20 ꯔꯨꯜ ꯑꯅ꯫ ꯃꯣꯏꯅ ꯍꯥꯏꯁꯤꯅ ꯑꯦꯕ꯭ꯔꯤ 20 ꯃꯤꯅꯤꯠꯁꯦ ꯑꯩꯈꯣꯏ 20 ꯐꯤꯠꯇ ꯍꯦꯟꯅ ꯂꯥꯞꯄ ꯃꯐꯝꯗ ꯌꯦꯡꯊꯣꯛꯄꯤꯌꯣ ꯑꯃꯨꯛ ꯑꯃꯨꯛ, ꯐꯣꯔ ꯑꯣꯟꯂꯤ 20 ꯁꯦꯀꯦꯟ꯫ ꯍꯧꯖꯤꯛꯀꯤ 20 ꯁꯦꯀꯦꯟꯁꯤꯗ ꯃꯤꯠꯁꯦ ꯕ꯭ꯂꯤꯡ ꯇꯧꯕꯤꯕ ꯐꯖꯅ꯫ ꯑꯁꯤꯁꯦ ꯐꯣꯂꯣ ꯇꯧꯕꯤꯔꯒꯗꯤ, ꯏꯚꯟ ꯑꯩꯈꯣꯏꯅ ꯉꯥꯏꯍꯥꯛ ꯇꯨꯝꯃꯝꯗꯥꯏꯗ ꯃꯣꯕꯥꯏꯜ ꯌꯦꯡꯕ ꯈꯣꯠꯄ ꯑꯣꯏꯔꯁꯨ, ꯄꯨꯡ 1, 2 ꯌꯦꯡ ꯇꯥꯔꯒꯁꯨ ꯑꯩꯈꯣꯏꯅ ꯉꯥꯏꯍꯥꯛ ꯉꯥꯏꯍꯥꯛ ꯔꯦꯁ ꯇꯧꯕꯤꯔꯒ ꯃꯤꯠꯁꯦ ꯈꯞꯄꯤꯕ꯫ ꯁꯤ ꯇꯧꯔꯒꯗꯤ 20 ꯃꯤꯅꯤꯠ, 20 ꯃꯤꯅꯤꯠ ꯂꯩꯔꯒ꯫ 20 ꯃꯤꯅꯤꯠꯁ ꯂꯩꯔꯒ 20 ꯁꯦꯀꯦꯟꯒꯤ ꯔꯦꯁ ꯇꯧꯕꯤꯕ, ꯑꯗꯨꯒ ꯃꯤꯠꯁꯦ ꯈꯞꯄꯤꯕ꯫ 20 ꯁꯦꯀꯦꯟ ꯈꯞꯀꯗꯕ꯫ ꯍꯣꯏ, ꯁꯨꯃꯥꯏꯅ꯫ ꯑꯁꯤꯗꯤ ꯀꯩꯅꯣꯅꯤꯀꯣ, ꯁꯨꯝ ꯃꯤꯠ ꯅꯨꯡꯉꯥꯏꯅꯕꯒꯤ ꯃꯤꯠꯀꯤ ꯑꯦꯛꯁꯔꯁꯥꯏꯁ ꯍꯥꯏꯇꯥꯔꯦ꯫ ꯑꯦꯛꯁꯔꯁꯥꯏꯁ ꯍꯥꯏꯇꯥꯔꯦ꯫ ꯉꯁꯥꯏ ꯑꯦꯛꯁꯔꯁꯥꯏꯁ ꯑꯦꯛꯁꯔꯁꯥꯏꯁ ꯍꯥꯏꯕꯤꯕꯗꯣ, ꯌꯥꯝ ꯐꯖꯕ ꯑꯦꯛꯁꯔꯁꯥꯏꯁꯅꯤ꯫ ꯁꯤ ꯑꯃ ꯇꯧꯕꯤꯌꯨ꯫ ꯃꯤꯠꯀꯤ ꯑꯣꯏꯅ꯫ ꯃꯤꯠꯀꯤ ꯑꯣꯏꯅ꯫ ꯌꯥꯝ ꯅꯨꯡꯉꯥꯏꯖꯩ ꯗꯣꯛꯇꯔ꯫ ꯗꯣꯛꯇꯔꯗꯒꯤ ꯃꯈꯥ ꯇꯥꯅ ꯈꯪꯖꯅꯤꯡꯉꯤꯕ ꯋꯥꯐꯝ ꯀꯌꯥ ꯂꯩꯔꯦ, ꯑꯗꯨꯕꯨ ꯕ꯭ꯔꯦꯛ ꯑꯃꯈꯛꯇꯪ ꯂꯧꯖꯈꯤꯒꯦ꯫ ꯃꯇꯥꯡ ꯁ꯭ꯋꯥꯏꯁꯤꯗ ꯕ꯭ꯔꯦꯛ ꯑꯃꯈꯛꯇꯪ ꯂꯧꯖꯒꯦ꯫ ꯕ꯭ꯔꯦꯛꯇꯒꯤ ꯌꯥꯝꯅ ꯊꯨꯅ ꯍꯜꯂꯛꯀꯦ꯫ ꯏꯝꯄꯦꯛ ꯇꯣꯛ ꯁꯣꯒꯤ ꯃꯤꯠꯌꯦꯡ ꯇꯥꯗꯨꯅ ꯂꯩꯕꯤꯌꯨ꯫ ꯑꯩ ꯃꯍꯥꯄꯥꯄꯤ! ꯌꯥ, ꯃꯤ ꯃꯁꯛ ꯈꯪꯗꯕ ꯁꯥꯔꯗꯅ ꯅꯣꯏ ꯄꯨꯝꯅꯃꯛ ꯏꯁꯤꯡ ꯃꯅꯨꯡꯁꯤꯗ ꯄꯨꯂꯞ ꯅꯝꯁꯤꯜꯂꯨꯔꯥ? ꯍꯥ? ꯄꯨꯂꯞ ꯅꯝꯁꯤꯜꯂꯨꯔꯣ? ꯏꯕꯨꯡꯉꯣ ꯌꯥꯏꯃꯅꯤꯗ ꯁꯤꯗꯤ꯫ ꯃꯍꯥꯚꯥꯔꯠꯀꯤ ꯋꯥꯔꯤ ꯄꯔꯤꯡꯗꯒꯤ ꯃꯤꯌꯥꯝꯅ ꯑꯣꯗꯤꯑꯣ ꯀꯦꯁꯦꯠ ꯑꯣꯏꯅ ꯊꯣꯏꯅ ꯍꯦꯟꯅ ꯇꯥꯟꯅꯈ꯭ꯔꯕ ꯏꯝꯄꯦꯛ ꯏꯟꯇꯔꯇꯦꯟꯃꯦꯟ ꯆꯦꯅꯦꯜꯅ ꯄꯨꯗꯨꯅ ꯂꯥꯛꯆꯔꯤ꯫ ꯖꯒꯠ ꯑꯁꯤꯅ ꯀꯨꯟꯇꯤꯒꯤ ꯃꯇꯤꯛ ꯃꯒꯨꯟ ꯈꯪꯅꯅꯕ ꯊꯑꯣꯏꯅ ꯁꯤꯟꯕ ꯑꯣꯏꯕ ꯇꯥꯏ꯫ ꯑꯔꯩꯕ ꯄꯣꯠ ꯍꯥꯞꯀꯣ ꯍꯥꯏꯕ ꯌꯨꯝꯕꯨꯒꯤ ꯕꯥꯏꯛ ꯑꯗꯨ ꯇꯥꯖꯔꯕꯅꯤꯅ ꯏꯃꯨꯡꯗꯨꯗ ꯂꯩꯔꯝꯕ ꯄꯣꯠ ꯆꯩ ꯃꯈꯩ ꯂꯣꯏꯅ ꯂꯧꯕꯗꯤ ꯌꯥꯔꯕꯅꯤ꯫ ꯑꯗꯨꯃꯛꯄꯨ ꯃꯗꯨꯁꯨ ꯅꯆꯥꯅ ꯇꯧꯖꯔꯝꯗꯦ, ꯏꯄꯜ ꯏꯕꯨꯡꯉꯣ꯫ ꯚꯤꯝꯅ ꯀꯅꯥꯅ ꯁꯥꯔꯤꯕ, ꯀꯨꯟꯇꯤꯅ ꯀꯅꯥꯅ ꯁꯥꯔꯤꯕ, ꯑꯔꯖꯨꯟ ꯁꯥꯔꯤꯕꯁꯤꯅ ꯀꯅꯥꯕꯨ ꯑꯣꯏꯔꯤꯒꯕ ꯄꯨꯝꯅꯃꯛ ꯃꯤꯠꯃꯥꯡꯗ ꯊꯝꯗꯨꯅ ꯑꯅꯧꯕ ꯃꯍꯥꯎ ꯑꯃ ꯈꯨꯗꯣꯜ ꯇꯝꯖꯒꯗꯕꯅꯤ꯫ ꯈꯨꯠꯅ ꯄꯥꯏꯖꯔꯤꯕ ꯆꯦꯡ ꯈꯨꯕꯥꯝ ꯑꯁꯦ ꯄ꯭ꯔꯤꯊꯤ ꯃꯥꯇꯥ ꯏꯃꯥ ꯏꯕꯦꯝꯃꯒꯤ ꯊꯛꯇ ꯆꯥꯏꯊꯣꯛꯆꯒꯦ꯫ ꯌꯦꯡꯉꯣ, ꯅꯪꯒꯤ ꯅꯃꯥꯡꯗ ꯚꯒꯕꯥꯟꯅ ꯐꯗꯤꯒꯣꯝ ꯄꯥꯝꯕꯤꯒꯤ ꯃꯁꯛ ꯑꯣꯏꯅ ꯂꯦꯞꯂꯔꯦ꯫ ꯅꯃꯤꯠ ꯄꯥꯡꯊꯣꯛꯂꯣ ꯀꯨꯟꯇꯤ꯫ ꯌꯦꯡꯉꯣ, ꯌꯦꯡꯉꯣ ꯀꯨꯟꯇꯤ꯫ ꯁꯣꯏꯗꯅꯃꯛ ꯃꯤꯠꯌꯦꯡ ꯇꯥꯕꯤꯌꯨ ꯏꯝꯄꯦꯛ ꯏꯟꯇꯔꯇꯦꯟꯃꯦꯟ ꯆꯦꯅꯦꯜꯗ ꯃꯍꯥꯚꯥꯔꯠꯀꯤ ꯋꯥꯔꯤ ꯄꯔꯤꯡ꯫ ꯏꯝꯄꯦꯛ ꯇꯣꯛ ꯁꯣꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯑꯩꯈꯣꯏꯒꯤ ꯇꯣꯛ ꯁꯣ ꯑꯁꯤ State Health Society, National Health Mission ꯃꯅꯤꯄꯨꯔꯒꯤ ꯁ꯭ꯄꯣꯟꯁꯔ ꯃꯈꯥꯗ ꯄꯨꯈꯠꯆꯕ ꯇꯣꯛ ꯁꯣꯅꯤ꯫ ꯑꯗꯨꯒ ꯑꯩꯈꯣꯏꯒꯤ ꯉꯁꯤꯒꯤ ꯇꯣꯄꯤꯛ ꯑꯁꯤꯅ ꯕ꯭ꯂꯥꯏꯟꯗꯅꯦꯁ ꯑꯦꯟ ꯑꯥꯏ ꯕꯦꯡꯛ ꯍꯥꯏꯔꯤꯕ ꯍꯤꯔꯝ ꯑꯁꯤꯒꯤ ꯃꯇꯥꯡꯗꯅꯤ꯫ ꯗꯣꯛꯇꯔꯕꯨ ꯑꯃꯨꯛ ꯍꯟꯅ ꯇꯔꯥꯝꯅ ꯑꯣꯛꯆꯔꯤ꯫ ꯗꯣꯛꯇꯔ, ꯃꯃꯥꯡꯗ ꯑꯩꯈꯣꯏꯒꯤ ꯕ꯭ꯂꯥꯏꯟꯅꯦꯁ, ꯑꯩꯈꯣꯏꯒꯤ ꯃꯤꯠ ꯎꯗꯕꯒꯤ ꯃꯥꯒꯤ ꯃꯈꯜ, ꯑꯗꯩ ꯃꯥꯒꯤ ꯃꯑꯣꯡ ꯃꯇꯧꯒꯤ ꯃꯌꯥꯝ ꯇꯥꯛꯄꯤꯈ꯭ꯔꯦꯀꯣ꯫ ꯑꯗꯨ ꯃꯈꯥ ꯇꯥꯅ ꯑꯃꯨꯛ ꯈꯪꯖꯅꯤꯡꯉꯤꯁꯤꯅ ꯑꯩꯈꯣꯏꯒꯤ ꯑꯥꯏ ꯕꯦꯡ, ꯑꯥꯏ ꯕꯦꯡꯁꯤꯅ ꯀꯔꯤꯅꯣ, ꯃꯇꯧ ꯀꯔꯝ ꯇꯧꯕꯒꯦ ꯍꯥꯏꯕꯗꯨ ꯈꯪꯖꯍꯧꯒꯦ꯫ ꯑꯥꯏ ꯕꯦꯡꯁꯤꯁꯨ ꯑꯩꯈꯣꯏꯒꯤ ꯕ꯭ꯂꯥꯏꯟꯅꯦꯁ ꯀꯝꯕꯦꯠ ꯇꯧꯕꯗ ꯑꯩꯈꯣꯏꯒꯤ ꯑꯥꯔꯝ ꯑꯃꯅꯤ ꯍꯥꯏꯇꯥꯔꯦ꯫ ꯑꯗꯨꯅ ꯑꯥꯏ ꯕꯦꯡꯁꯤ ꯀꯔꯤꯅꯣ ꯍꯥꯏꯕꯗ, ꯑꯥꯏ ꯕꯦꯡ ꯏꯁ ꯑꯩꯈꯣꯏ ꯅꯟ ꯄ꯭ꯔꯣꯐꯤꯠ ꯑꯣꯏꯕ ꯏꯟꯁꯇꯤꯇ꯭ꯌꯨꯠ ꯑꯃꯅꯤ꯫ ꯁꯤꯅ ꯑꯩꯈꯣꯏꯒꯤ ꯃꯌꯥꯝꯗ ꯑꯥꯏ ꯗꯣꯅꯦꯁꯟ ꯇꯧꯕꯤꯌꯨ ꯍꯥꯏꯗꯅ ꯄ꯭ꯔꯣꯃꯣꯠ ꯇꯧꯕ, ꯑꯦꯋꯦꯔꯅꯦꯁ ꯇꯧꯕ, ꯑꯗꯒꯤ ꯃꯌꯥꯝꯁꯤꯅ ꯑꯥꯏ ꯗꯣꯅꯦꯁꯟ ꯇꯧꯕꯤꯔꯀꯥꯟꯗ ꯑꯩꯈꯣꯏꯅ ꯑꯗꯨ ꯑꯃꯨꯛ ꯔꯤꯇ꯭ꯔꯤꯞ ꯇꯧꯕ, ꯍꯥꯏꯗꯤ ꯑꯥꯏ ꯗꯣꯅꯦꯠ ꯇꯧꯔꯤꯕꯗꯣ ꯑꯩꯈꯣꯏꯅ ꯑꯃꯨꯛ ꯂꯧꯈꯠꯄ, ꯂꯧꯈꯠꯂꯀꯥꯟꯗ ꯑꯩꯈꯣꯏꯅ ꯑꯃꯨꯛ ꯑꯩꯈꯣꯏꯒꯤ ꯑꯥꯏ ꯕꯦꯡꯁꯤꯗ ꯄꯨꯔꯛꯑꯒ ꯐꯖꯅ ꯄ꯭ꯔꯣꯁꯦꯁ ꯇꯧꯗꯣꯏꯅꯤ꯫ ꯄ꯭ꯔꯣꯁꯦꯁ ꯇꯧꯔꯒ ꯑꯩꯈꯣꯏꯅ ꯑꯥꯏ ꯕꯦꯡꯁꯤꯗ ꯑꯩꯈꯣꯏ ꯃꯥꯒꯤ ꯑꯦꯁꯦꯁ ꯑꯃꯁꯨ ꯇꯧ, ꯑꯦꯁꯦꯁꯃꯦꯟ ꯍꯥꯏꯗꯤ ꯑꯩꯈꯣꯏ ꯃꯥꯒꯤ ꯀ꯭ꯋꯥꯂꯤꯇꯤꯁꯦ ꯀꯔꯤ ꯀ꯭ꯋꯥꯂꯤꯇꯤꯅꯣ, ꯌꯥꯝꯅ ꯑꯩꯈꯣꯏꯒꯤ optical grade quality A++ ꯀꯥꯏꯅ, ꯑꯗꯒꯤ ꯈꯤꯇꯪ ꯂꯣꯋꯔ ꯑꯣꯏꯕ ꯀ꯭ꯋꯥꯂꯤꯇꯤ ꯅꯠꯇ꯭ꯔꯒꯅ ꯊꯦꯔꯥꯄ꯭ꯌꯨꯇꯤꯛ ꯀ꯭ꯋꯥꯂꯤꯇꯤ ꯀꯥꯏꯅ ꯑꯗꯨꯃꯥꯏꯅ ꯈꯥꯏꯗꯣꯛꯑꯦ꯫ ꯑꯗꯨꯃꯥꯏꯅ ꯈꯥꯏꯗꯣꯛꯑ ꯃꯇꯨꯡꯗ ꯑꯩꯈꯣꯏꯅ ꯑꯥꯏ ꯕꯦꯡꯇ ꯑꯃꯨꯛ ꯁ꯭ꯇꯣꯔ ꯇꯧꯗꯣꯏꯅꯤ꯫ ꯑꯥꯏ ꯕꯦꯡꯇ ꯑꯩꯈꯣꯏꯒꯤ ꯀꯩꯅꯣ ꯂꯩ, ꯐ꯭ꯔꯤꯖ, 24 ꯑꯋꯥꯔ ꯑꯩꯈꯣꯏꯒꯤ ꯃꯩꯒꯤ ꯁꯔꯚꯤꯁ ꯂꯩꯕ, ꯕꯦꯛꯑꯞ ꯂꯩꯕ ꯐ꯭ꯔꯤꯖ ꯍꯥꯏꯇꯥꯔꯦ, ꯇꯦꯝꯄꯔꯦꯆꯔ ꯃꯣꯅꯤꯇꯔꯒ ꯇꯧꯕ꯫ ꯑꯗꯨꯅ 2 ꯇꯨ 6 ꯗꯤꯒ꯭ꯔꯤ ꯁꯦꯜꯁꯤꯌꯁ ꯑꯩꯈꯣꯏꯅ ꯁ꯭ꯇꯣꯔ ꯇꯧꯔ ꯊꯝꯗꯣꯏꯅꯤ꯫ ꯑꯗꯨꯒ ꯑꯃꯨꯛ ꯑꯩꯈꯣꯏꯅ ꯑꯃꯨꯛ ꯍꯧꯖꯤꯛꯀꯤ ꯂꯧꯈꯠꯂꯤꯕ ꯑꯥꯏꯗꯨ ꯑꯃꯨꯛ ꯗꯤꯁꯇ꯭ꯔꯤꯕ꯭ꯌꯨꯠ ꯇꯧꯗꯣꯏꯅꯤ ꯃꯥꯒꯤ ꯃꯥꯒꯤ ꯇ꯭ꯔꯥꯟꯁꯄ꯭ꯂꯥꯟ ꯁꯦꯟꯇꯔꯁꯤꯡꯗ ꯍꯥꯏꯇꯥꯔꯦ, ꯑꯦꯀꯣꯔꯗꯤꯡ ꯇꯨ ꯗ ꯑꯩꯈꯣꯏꯒꯤ ꯃꯥꯒꯤ ꯀ꯭ꯌꯨ ꯂꯤꯁ ꯑꯃꯒꯤ ꯃꯇꯨꯡ ꯏꯟꯅ꯫ ꯑꯗꯨꯗ ꯑꯃꯨꯛ ꯀꯩꯅꯣ ꯇꯧꯗꯣꯏꯅꯤ꯫ ꯑꯗꯨꯒ ꯁꯤꯒꯤ ꯃꯔꯛꯇ ꯑꯩꯈꯣꯏꯅ ꯁꯦꯐꯇꯤꯒꯤꯗꯃꯛꯇ ꯑꯩꯈꯣꯏꯅ ꯁꯤ ꯂꯥꯏꯅꯥꯁꯤ ꯌꯥꯏ ꯌꯥꯗꯦ, ꯅꯠꯇ꯭ꯔꯒ ꯃꯣꯏꯒꯤ ꯃꯦꯗꯤꯀꯦꯜ ꯍꯤꯁꯇ꯭ꯔꯤ, ꯂꯩꯇ꯭ꯔꯤꯕ ꯃꯤꯗꯨꯒꯤ ꯃꯦꯗꯤꯀꯦꯜ ꯍꯤꯁꯇ꯭ꯔꯤ ꯐꯖꯅ ꯂꯧꯕ ꯈꯣꯠꯄ, ꯑꯗꯒꯤ ꯃꯣꯏꯗꯒꯤ ꯑꯩꯈꯣꯏ ꯕ꯭ꯂꯗ ꯁꯦꯝꯄꯜꯁꯨ ꯑꯃꯨꯛ ꯂꯧꯔ ꯂꯥꯛꯀꯗꯣꯏꯅꯤ꯫ ꯕ꯭ꯂꯗ ꯁꯦꯝꯄꯜꯗꯨꯗ ꯑꯩꯈꯣꯏꯅ ꯇꯦꯁ ꯈꯔ ꯇꯧꯖꯒꯅꯤ꯫ ꯑꯩꯈꯣꯏꯅ ꯃꯔꯨꯑꯣꯏꯕ ꯇꯦꯁ ꯈꯔ ꯍꯥꯏꯇꯥꯔꯦꯀꯣ꯫ ꯇꯦꯁ ꯇꯧꯔ ꯃꯇꯨꯡꯗ ꯃꯥꯁꯤ ꯑꯥꯏꯕꯣꯜꯁꯤ ꯁꯦꯐ ꯑꯣꯏ ꯑꯣꯏꯗꯦ, ꯑꯗꯨꯃꯥꯏꯅ ꯉꯁꯥꯏꯒꯤ ꯀ꯭ꯋꯥꯂꯤꯇꯤ ꯈꯥꯏꯗꯣꯛꯄ ꯑꯗꯨꯃꯥꯏꯅꯁꯨ ꯑꯃꯨꯛ ꯈꯥꯏꯗꯣꯛꯀꯅꯤ, ꯁꯣ ꯗꯦꯠ ꯍꯥꯞꯄꯤꯕ ꯃꯤꯗꯨꯗ ꯁꯦꯐ ꯑꯣꯏꯅꯕꯒꯤꯗꯃꯛꯇ꯫ ꯃꯁꯤꯅꯤ ꯑꯥꯏ ꯕꯦꯡ ꯑꯃ ꯍꯥꯏꯁꯦ꯫ ꯑꯗꯨꯒꯤ ꯄ꯭ꯔꯣꯄꯔ ꯗꯣꯀꯨꯃꯦꯟꯇꯦꯁꯟ, ꯑꯗꯨꯒꯤ ꯀꯅꯥꯗ ꯆꯠꯂꯤ, ꯀꯅꯥꯗ ꯄ꯭ꯔꯤꯐꯔꯦꯟꯁ ꯄꯤ, ꯀꯅꯥꯗ ꯄꯤꯗꯦ ꯍꯥꯏꯕꯒꯤ ꯃꯥꯒꯤ ꯑꯗꯨꯝꯕ ꯃꯌꯥꯝ ꯃꯊꯧꯁꯦ꯫ ꯃꯊꯧꯁꯦ꯫ ꯑꯗꯨꯒ ꯗꯣꯛꯇꯔ, ꯑꯩ ꯃꯈꯥ ꯇꯥꯅ ꯈꯪꯖꯅꯤꯡꯉꯤꯁꯤꯅ ꯍꯧꯖꯤꯛꯀꯤ ꯑꯥꯏ ꯕꯦꯡꯛꯁꯤꯗ ꯑꯩꯈꯣꯏꯒꯤ ꯃꯤꯠꯁꯦ ꯊꯝꯗꯣꯏꯅꯦꯕ, ꯍꯥꯏꯕꯗꯤ ꯃꯤꯠꯁꯦ ꯗꯣꯅꯦꯠ ꯇꯧꯔꯛꯑꯒ ꯀꯔꯝꯕ ꯃꯤꯅ ꯃꯤꯠꯁꯦ ꯗꯣꯅꯦꯠ ꯇꯧꯕ ꯌꯥꯒꯗꯒꯦ? ꯃꯤ ꯑꯃ ꯍꯦꯛꯇꯅ ꯌꯥꯕ꯭ꯔꯥ ꯍꯥꯏꯕꯗꯨꯁꯨ ꯈꯪꯖꯍꯧꯒꯦ꯫ ꯃꯤ ꯑꯃ ꯍꯦꯛꯇꯅ ꯌꯥꯏ, ꯆꯍꯤ ꯑꯃ ꯍꯦꯛꯇ ꯌꯥꯏ꯫ ꯇꯧꯕꯇꯕꯨ ꯑꯩꯈꯣꯏꯅ for the safety of the recipient ꯍꯥꯏꯇꯥꯔꯦ, ꯂꯧꯒꯗꯕ ꯃꯤꯗꯨꯒꯤ ꯃꯥꯒꯤ ꯁꯦꯐꯇꯤꯒꯤꯗꯃꯛꯇ ꯑꯩꯈꯣꯏꯅ ꯂꯥꯏꯅꯥ ꯈꯔ ꯂꯩ꯫ ꯈꯨꯗꯝ ꯑꯣꯏꯅ ꯍꯥꯏꯔꯕꯗ ꯍꯦꯄꯥꯇꯥꯏꯇꯤꯁ B ꯅꯥꯕ, ꯍꯦꯄꯥꯇꯥꯏꯇꯤꯁ C active ꯅꯥꯕ, ꯑꯗꯒꯤ HIV ꯅꯥꯕ, ꯑꯗꯒꯤ ꯁꯤꯐꯤꯂꯤꯁ ꯅꯥꯕ, ꯑꯗꯒꯤ ꯍꯨꯏꯅ ꯆꯤꯛꯄꯒꯤ ꯔꯦꯕꯤꯁ ꯅꯥꯕ, ꯑꯗꯒꯤ ꯑꯇꯣꯞꯄ ꯕ꯭ꯔꯦꯟꯒꯤ ꯇ꯭ꯌꯨꯃꯔ, ꯑꯗꯒꯤ ꯃꯤꯠꯇ ꯇ꯭ꯌꯨꯃꯔ ꯂꯩꯔꯒꯁꯨ ꯑꯗꯨꯝꯕ ꯌꯥꯗꯦ꯫ ꯑꯗꯨꯃꯥꯏꯅ ꯑꯩꯈꯣꯏ ꯀ꯭ꯔꯣꯠꯖꯐꯦꯜ-ꯖꯦꯀꯣꯕ ꯗꯤꯖꯤꯖ ꯀꯥꯏꯅ ꯑꯩꯈꯣꯏꯒꯤ, or some kind of encephalitis, ꯕ꯭ꯔꯦꯟꯗ infection ꯇꯧꯕ ꯈꯣꯠꯄ, ꯑꯗꯨꯒꯨꯝꯕ ꯂꯥꯏꯅꯥ ꯈꯔꯗꯤ ꯂꯩ꯫ ꯑꯗꯨ ꯃꯌꯥꯝꯗꯨ ꯑꯩꯈꯣꯏꯅꯕꯨꯗꯤ ꯉꯁꯥꯏꯒꯤ ꯑꯩꯅ ꯍꯥꯏꯖꯈꯤꯕ ꯃꯦꯗꯤꯀꯦꯜ ꯍꯤꯁꯇ꯭ꯔꯤ ꯂꯧꯕ ꯈꯣꯠꯄ, ꯑꯗꯒꯤ ꯕ꯭ꯂꯗ ꯇꯦꯁ ꯇꯧꯕꯗ ꯂꯣꯏꯅꯃꯛ ꯑꯗꯨ ꯅꯥꯔꯝꯃꯒꯗꯤ ꯑꯩꯈꯣꯏꯅ ꯑꯗꯨꯒꯤ ꯑꯥꯏꯕꯣꯜꯗꯨ ꯂꯧꯗꯕ ꯅꯠꯇ꯭ꯔꯒꯅ ꯁꯤꯖꯤꯟꯅꯗꯕ ꯑꯗꯨꯃꯥꯏꯅ ꯇꯧꯖꯒꯅꯤ꯫ ꯑꯗꯨꯒ ꯗꯣꯛꯇꯔ, ꯍꯧꯖꯤꯛꯀꯤ ꯃꯤꯠꯁꯦ ꯑꯩꯈꯣꯏꯅ ꯃꯤꯠ ꯎꯗ꯭ꯔꯦꯅ ꯃꯤꯠꯁꯦ ꯍꯦꯛꯇ ꯂꯧꯕꯗꯤ ꯌꯥꯕ꯭ꯔꯥ? ꯃꯥꯒꯤ ꯂꯧꯕꯒꯤ ꯄ꯭ꯔꯣꯁꯦꯁꯁꯤꯅ ꯀꯃꯥꯏꯅ ꯇꯧꯒꯗꯒꯦ ꯍꯥꯏꯕꯗꯨꯁꯨ ꯈꯪꯖꯍꯧ꯫ ꯍꯣꯏ, ꯍꯥꯏꯗꯤ ꯗꯣꯅꯦꯠ ꯇꯧꯔꯤꯕ ꯃꯤꯗꯨꯅ ꯍꯤꯡꯉꯤꯉꯩ ꯃꯇꯝꯗ ꯃꯤꯠ ꯎꯔꯝꯃꯤ, ꯎꯔꯝꯗꯦ, ꯅꯠꯇ꯭ꯔꯒꯅ ꯃꯥꯒꯤ ꯃꯤꯠꯇꯣ ꯑꯣꯄꯔꯦꯁꯟ ꯇꯧꯈꯤ, ꯇꯧꯗꯦ, ꯀꯥꯟꯅꯔꯣꯏ, ꯑꯗꯨꯗꯤ ꯀꯩꯁꯨ ꯂꯩꯇꯦ꯫ ꯑꯩꯈꯣꯏꯅ ꯌꯦꯡꯉꯀꯥꯟꯗ, ꯍꯥꯏꯗꯤ ꯑꯩꯈꯣꯏꯅ ꯂꯧꯒꯗꯧꯔꯤꯕ ꯄꯥꯔꯠꯁꯦ ꯑꯩꯈꯣꯏꯒꯤ ꯀꯣꯔꯅꯤꯌꯥ ꯍꯥꯏꯁꯤꯅꯦꯕ꯫ ꯑꯥꯏ ꯕꯦꯡꯛꯇ ꯑꯩꯈꯣꯏꯅ ꯃꯦꯟꯂꯤ ꯇꯧꯔꯤꯁꯦ꯫ ꯑꯗ ꯀꯣꯔꯅꯤꯌꯥꯗꯨꯅ ꯐꯔꯒꯗꯤ, ꯀꯩꯒꯨꯝꯕ ꯂꯩꯈꯤꯗ꯭ꯔꯤꯕ ꯃꯤꯗꯨꯅ ꯒ꯭ꯂꯥꯎꯀꯣꯃꯥ ꯇꯧꯗꯅ ꯀꯣꯔꯅꯤꯌꯥꯗ ꯀꯩꯝꯇ ꯁꯣꯛꯇꯕ ꯑꯗꯨꯒꯨꯝꯕ ꯀꯟꯗꯤꯁꯟ ꯑꯣꯏꯇꯥꯔꯒꯗꯤ ꯑꯩꯈꯣꯏ still it can be used. ꯍꯥꯏꯗꯤ ꯃꯤ ꯀꯅꯥꯒꯨꯝꯕ ꯀꯣꯔꯅꯤꯌꯥ ꯕ꯭ꯂꯥꯏꯟꯅꯦꯁ ꯑꯣꯏꯕꯗꯒꯤ ꯂꯥꯏꯌꯦꯡꯕꯗ ꯑꯗꯨꯝ ꯁꯤꯖꯤꯟꯅꯕ ꯌꯥꯅꯤ, ꯐꯖꯅ ꯃꯃꯤꯠꯇꯨ ꯎꯍꯟꯕ ꯌꯥꯅꯤ꯫ ꯑꯗꯨꯃꯥꯏꯅ ꯑꯩꯈꯣꯏꯅ ꯑꯩꯒꯤ ꯃꯤꯠꯁꯤꯗꯤ ꯎꯈꯤꯗꯕ ꯃꯤꯠꯅꯤ, ꯀꯥꯟꯅꯔꯣꯏꯗ, ꯀꯅꯥꯝꯇꯗ ꯀꯥꯟꯅꯔꯣꯏ ꯍꯥꯏꯕ ꯑꯗꯨꯝꯕ ꯀꯩꯁꯨ ꯂꯩꯇꯦ꯫ ꯂꯩꯇꯦꯕ꯫ ꯂꯩꯇꯦ꯫ ꯑꯗꯨꯒ ꯗꯣꯛꯇꯔ, ꯃꯤꯠ ꯎꯗꯕ ꯑꯃꯁꯤꯅ ꯃꯥꯒꯤ ꯃꯤꯠꯁꯦ ꯎꯅꯕꯒꯤꯗꯃꯛꯇ ꯍꯧꯖꯤꯛꯀꯤ ꯗꯣꯅꯦꯠ ꯇꯧꯔꯛꯏꯕ ꯍꯧꯖꯤꯛꯀꯤ ꯑꯥꯏ ꯕꯦꯡꯛꯁꯤꯗꯒꯤ ꯃꯤꯠꯁꯦ ꯂꯧꯒꯦ ꯍꯥꯏ ꯇꯥꯔꯒꯗꯤ ꯀꯩ ꯀꯩ ꯄ꯭ꯔꯣꯁꯦꯁ ꯆꯪꯒꯦ ꯍꯥꯏꯕꯗꯨꯁꯨ ꯈꯪꯖꯍꯧ꯫ ꯁꯤꯒꯤ ꯃꯇꯥꯡꯗꯗꯤ ꯑꯩꯈꯣꯏꯅ ꯑꯥꯏ ꯕꯦꯡꯛꯇꯒꯤ ꯄꯦꯁꯦꯟꯅ ꯗꯥꯏꯔꯦꯛ ꯂꯧꯕꯗꯤ ꯌꯥꯗꯦ꯫ ꯃꯣꯏꯅ ꯑꯩꯈꯣꯏꯒꯤ ꯇ꯭ꯔꯥꯟꯁꯄ꯭ꯂꯥꯟ ꯁꯦꯟꯇꯔ ꯑꯃꯗ ꯃꯣꯏꯅ ꯌꯦꯡꯉꯅꯤ, ꯔꯦꯖꯤꯁꯇꯔ ꯇꯧꯁꯜꯂꯅꯤ꯫ ꯇ꯭ꯔꯥꯟꯁꯄ꯭ꯂꯥꯟ ꯁꯦꯟꯇꯔꯗꯨꯅ ꯑꯩꯈꯣꯏꯗ ꯃꯣꯏꯒꯤ ꯃꯤꯡꯁꯦ ꯊꯥꯕꯤꯔꯛꯑꯅꯤ, ꯁꯨꯃꯥꯏꯅ ꯇꯧꯗꯅ ꯂꯤꯁꯇ ꯍꯥꯞꯄꯤꯔꯣ, ꯑꯩꯈꯣꯏꯒꯤ ꯁꯨꯃꯥꯏꯅ ꯇ꯭ꯔꯥꯟꯁꯄ꯭ꯂꯥꯟ ꯗꯔꯀꯥꯔ ꯂꯩꯕ ꯄꯦꯁꯦꯟ ꯑꯃ ꯂꯩꯔꯦ꯫ ꯑꯗꯨꯒꯤ ꯂꯤꯁꯇꯨꯒꯤ ꯃꯇꯨꯡ ꯏꯟꯅ ꯑꯩꯈꯣꯏꯅ ꯀꯩꯅꯣ ꯄꯤꯖꯒꯗꯕꯅꯤ꯫ ꯃꯤꯠꯁꯦ ꯂꯥꯛꯀꯗꯣꯏꯅꯦꯕ꯫ ꯑꯗꯨꯗ ꯄꯤꯖꯒꯗ, ꯇ꯭ꯔꯥꯟꯁꯄ꯭ꯂꯥꯟ ꯁꯦꯟꯇꯔꯗꯨꯗ ꯗꯥꯏꯔꯦꯛ ꯄꯤꯒꯗꯕꯅꯤ꯫ ꯄꯤꯗꯣꯏꯅꯦꯕ꯫ ꯄꯦꯁꯦꯟꯅ ꯗꯥꯏꯔꯦꯛ ꯑꯩꯈꯣꯏ ꯂꯧꯕ ꯌꯥꯔꯣꯏꯕ꯫ ꯂꯧꯕ ꯌꯥꯗꯦ꯫ ꯑꯗꯨꯒ ꯃꯥꯒꯤꯗꯤ ꯑꯦꯄ꯭ꯂꯤꯀꯦꯁꯟꯒꯨꯝꯕ ꯑꯃ ꯇꯣꯉꯥꯟꯅ ꯏꯒꯗ꯭ꯔꯥ, ꯀꯃꯥꯏꯅ ꯇꯧꯒꯅꯤ? ꯄꯦꯁꯦꯟꯗꯨꯅ? ꯏꯔꯣꯏ꯫ ꯄꯦꯁꯦꯟꯒꯤ ꯃꯥꯏꯀꯩꯗꯒꯤ? ꯄꯦꯁꯦꯟ ꯃꯥꯏꯀꯩꯗꯩꯗꯤ ꯇ꯭ꯔꯥꯟꯁꯄ꯭ꯂꯥꯟ ꯁꯦꯟꯇꯔꯗꯨꯗ ꯍꯥꯏꯈ꯭ꯔꯒ ꯂꯣꯏꯔꯦ꯫ ꯑꯗꯨꯝ ꯂꯣꯏꯔꯦꯕ꯫ ꯇ꯭ꯔꯥꯟꯁꯄ꯭ꯂꯥꯟ ꯗꯣꯛꯇꯔꯗꯨꯗ ꯑꯗꯨꯝ ꯇꯥꯟꯅꯔꯒ ꯑꯗꯨꯝ ꯂꯣꯏꯔꯦ꯫ ꯑꯗꯨꯒ ꯗꯣꯛꯇꯔ, ꯑꯩꯈꯣꯏꯒꯤ ꯃꯅꯤꯄꯨꯔꯒꯤ ꯑꯣꯏꯅꯗꯤ ꯍꯧꯖꯤꯛꯀꯤ ꯑꯥꯏ ꯕꯦꯡꯁꯦ ꯂꯩꯔꯕ, ꯀꯃꯥꯏꯅ ꯇꯧꯒꯦ ꯍꯥꯏꯕꯗꯨꯁꯨ ꯑꯩꯈꯣꯏ ꯈꯪꯖꯧ꯫ ꯃꯅꯤꯄꯨꯔꯒꯤ ꯑꯣꯏꯅ ꯑꯩꯈꯣꯏꯒꯤ ꯃꯅꯤꯄꯨꯔ ꯁ꯭ꯇꯦꯠ ꯑꯥꯏ ꯕꯦꯡ ꯑꯅ 2023ꯒꯤ 29 ꯅꯕꯦꯝꯕꯔꯗ ꯑꯩꯈꯣꯏ ꯂꯤꯡꯈꯠꯆꯈ꯭ꯔꯦ, ꯁ꯭ꯇꯦꯠ ꯑꯣꯞꯊꯥꯜꯃꯤꯛ ꯁꯦꯜ ꯑꯩꯈꯣꯏ ꯂꯝꯐꯦꯜꯒꯤꯗ꯫ ꯑꯗꯨꯒ ꯍꯧꯖꯤꯛ ꯐꯥꯎꯗ ꯑꯩꯈꯣꯏ, ꯑꯗꯨꯒꯤ ꯃꯃꯥꯡꯗꯒꯤ ꯑꯩꯈꯣꯏ ꯀꯣꯔꯅꯤꯌꯥ ꯀ꯭ꯂꯤꯅꯤꯛ ꯑꯅ ꯑꯦꯕ꯭ꯔꯤ ꯇ꯭ꯌꯨꯁꯗꯦ ꯑꯩꯈꯣꯏ 9 to 1 PM, 9 AM to 1 PM ꯑꯩꯈꯣꯏ ꯀꯣꯔꯅꯤꯌꯥ ꯀ꯭ꯂꯤꯅꯤꯛ ꯑꯗꯨꯝ ꯆꯌꯣꯜ ꯈꯨꯗꯤꯡꯒꯤ ꯑꯗꯨꯝ ꯐꯝꯖꯔꯤ꯫ ꯑꯗꯨꯗ ꯑꯩꯈꯣꯏ ꯀꯣꯔꯅꯤꯌꯥꯒꯤ ꯅꯥꯕ ꯈꯣꯠꯄ ꯃꯌꯥꯝꯅꯁꯨ ꯑꯗꯨꯝ ꯊꯥꯕꯤꯔꯛꯑꯦ꯫ ꯑꯗꯨꯒ ꯑꯗꯨꯗ ꯐꯪꯕ ꯑꯩꯈꯣꯏꯒꯤ ꯀꯣꯔꯅꯤꯌꯥ ꯇ꯭ꯔꯥꯟꯁꯄ꯭ꯂꯥꯟ, ꯀꯣꯔꯅꯤꯌꯦꯜ ꯕ꯭ꯂꯥꯏꯟꯅꯦꯁ ꯍꯥꯏꯇꯥꯔꯦꯀꯣ, ꯀꯣꯔꯅꯤꯌꯦꯜ ꯕ꯭ꯂꯥꯏꯟꯅꯦꯁ ꯃꯈꯣꯏ 13ꯗꯤ ꯇ꯭ꯔꯥꯟꯁꯄ꯭ꯂꯥꯟ ꯇꯧꯖꯈ꯭ꯔꯦ꯫ ꯑꯗꯨꯒ ꯃꯈꯣꯏ ꯑꯗꯨꯝ ꯌꯥꯝ ꯁꯛꯁꯦꯁꯐꯨꯜꯂꯤ ꯑꯗꯨꯝ ꯇ꯭ꯔꯥꯟꯁꯄ꯭ꯂꯥꯟ ꯇꯧꯏ꯫ ꯑꯗꯒꯤ ꯑꯩꯈꯣꯏ ꯑꯥꯏ ꯗꯣꯅꯦꯁꯟꯒꯤ ꯃꯇꯥꯡꯗ ꯍꯥꯏꯔꯒ ꯑꯩꯈꯣꯏ ꯌꯥꯝ ꯉꯛꯑꯦ꯫ ꯑꯗꯨꯝ ꯃꯅꯤꯄꯨꯔꯁꯦ ꯑꯥꯏ ꯗꯣꯅꯦꯁꯟꯁꯦ ꯏꯅꯧ ꯅꯧꯕꯅꯤꯅ ꯀꯃꯥꯏꯅ ꯇꯧꯒꯗꯣꯏꯅꯣ ꯍꯥꯏꯗꯅ ꯑꯩꯈꯣꯏꯁꯦ ꯑꯍꯥꯟꯕꯗꯗꯤ ꯌꯥꯝ ꯈꯜꯂꯝꯃꯦ꯫ ꯑꯗꯨ ꯍꯧꯔꯀꯥꯟꯗꯗꯤ ꯃꯊꯪ ꯃꯊꯪ ꯑꯥꯏ ꯗꯣꯅꯦꯁꯟ ꯇꯧꯕꯤꯔꯛꯑꯦ꯫ ꯍꯧꯖꯤꯛꯐꯥꯎꯗ ꯑꯥꯏ ꯗꯣꯅꯦꯁꯟ ꯃꯔꯤ ꯐꯥꯎꯗꯤ ꯇꯧꯕꯤꯔꯛꯈ꯭ꯔꯦ꯫ ꯃꯔꯤ, ꯑꯍꯨꯝ ꯑꯃꯅ ꯑꯩꯈꯣꯏ ꯍꯣꯁꯄꯤꯇꯥꯜꯗ ꯆꯠꯂꯒ ꯂꯧꯖꯩ, ꯑꯃꯅ ꯑꯩꯈꯣꯏꯒꯤ ꯌꯨꯝꯗ ꯍꯣꯝ ꯕꯦꯁ ꯀꯣꯔꯅꯤꯌꯥ ꯔꯤꯇ꯭ꯔꯤꯚꯦꯜ ꯍꯥꯏꯇꯥꯔꯦ, ꯌꯨꯝꯗ ꯆꯠꯂꯒ ꯑꯩꯈꯣꯏ ꯂꯧꯖꯔꯨꯏ꯫ ꯑꯗꯨꯒ ꯗꯣꯛꯇꯔ, ꯍꯧꯖꯤꯛꯀꯤ ꯑꯩꯈꯣꯏ ꯃꯅꯤꯄꯨꯔ ꯁ꯭ꯇꯦꯠ ꯑꯥꯏ ꯕꯦꯡꯁꯤꯒꯤ ꯍꯧꯖꯤꯛꯐꯥꯎꯗ ꯂꯩꯔꯤꯕ ꯐꯤꯕꯝꯁꯦ ꯁꯤꯗꯁꯨ ꯈꯤꯇꯪ ꯈꯪꯖꯧ꯫ ꯍꯧꯖꯤꯛꯐꯥꯎꯗ ꯑꯩꯈꯣꯏꯒꯤ ꯄꯨꯔꯥ ꯀꯝꯄ꯭ꯂꯤꯠꯇꯤ ꯑꯣꯏꯗ꯭ꯔꯤ꯫ ꯑꯣꯏꯗ꯭ꯔꯤ ꯍꯥꯏꯗꯤ ꯑꯩꯈꯣꯏ ꯁ꯭ꯇꯥꯐ ꯑꯗꯒꯤ ꯑꯩꯈꯣꯏꯒꯤ ꯏꯀ꯭ꯋꯤꯞꯃꯦꯟꯁ ꯄꯨꯔꯥ ꯀꯝꯄ꯭ꯂꯤꯠ ꯑꯣꯏꯗ꯭ꯔꯒꯁꯨ ꯑꯩꯈꯣꯏ ꯍꯧꯖꯤꯛ ꯑꯗꯨꯝ ꯐꯖꯅ ꯑꯗꯨꯝ ꯐꯪꯁꯅꯦꯜ ꯑꯣꯏꯔꯦ꯫ ꯑꯩꯈꯣꯏ ꯑꯦꯅꯤꯕꯣꯗꯤ ꯑꯥꯏ ꯀꯣꯜ ꯂꯥꯛꯀꯥꯟꯗ ꯑꯩꯈꯣꯏ ꯑꯗꯨꯝ ꯆꯠꯆꯩ꯫ ꯑꯗꯨꯒ ꯂꯩꯔꯤꯕ ꯄ꯭ꯔꯣꯁꯦꯁꯤꯡ ꯑꯗꯒꯤ ꯑꯩꯈꯣꯏꯒꯤ ꯗꯣꯀꯨꯃꯦꯟꯇꯦꯁꯟ ꯑꯗꯒꯤ ꯏꯚꯟ ꯑꯩꯈꯣꯏ ꯃꯅꯤꯄꯨꯔ ꯁ꯭ꯇꯦꯠ ꯑꯥꯏ ꯕꯦꯡꯁꯤꯗ ꯑꯩꯈꯣꯏ ꯁ꯭ꯇꯦꯠ ꯑꯣꯞꯊꯥꯜꯃꯤꯛ ꯁꯦꯜꯁꯤꯗ ꯂꯩꯖꯕꯅꯤ꯫ ꯁꯤꯗ ꯑꯩꯈꯣꯏꯒꯤ OT ꯂꯩꯖꯩ꯫ ꯑꯗꯨꯅ ꯁꯤꯗ ꯑꯗꯨꯝ ꯀꯣꯔꯅꯤꯌꯥ ꯇ꯭ꯔꯥꯟꯁꯄ꯭ꯂꯥꯟꯇꯦꯁꯟ ꯑꯗꯨꯝ ꯇꯧꯖꯩ, along with other some corneal procedures ꯍꯥꯏꯇꯥꯔꯦ, ꯁ꯭ꯀ꯭ꯂꯦꯔꯦꯜ ꯄꯦꯆ ꯒ꯭ꯔꯥꯐ ꯑꯗꯨꯝꯕ꯫ ꯑꯗꯨ ꯑꯩꯈꯣꯏꯒꯤ ꯍꯧꯖꯤꯛꯀꯤ ꯃꯅꯤꯄꯨꯔ ꯁ꯭ꯇꯦꯠ ꯑꯥꯏ ꯕꯦꯡꯛꯁꯦ, ꯍꯥꯏꯕꯗꯤ ꯃꯥꯒꯤ ꯏꯁꯇꯥꯕ꯭ꯂꯤꯁ ꯇꯧꯔꯤꯁꯤꯗꯤ ꯆꯍꯤ ꯐꯥꯗ꯭ꯔꯤꯕꯀꯣ? ꯆꯍꯤ ꯐꯥꯗ꯭ꯔꯤ, ꯆꯍꯤ ꯐꯥꯗ꯭ꯔꯤ꯫ ꯍꯥꯏꯕꯗꯤ ꯃꯃꯥꯡ ꯆꯍꯤꯒꯤ ꯅꯣꯕꯦꯝꯕꯔꯗ ꯑꯣꯏꯗꯣꯏꯅꯦ꯫ ꯑꯗꯨ ꯇꯥꯔꯒꯁꯨ ꯍꯧꯖꯤꯛꯐꯥꯎꯗ ꯑꯗꯨꯝ ꯌꯥꯝ ꯐꯖꯅ ꯃꯥꯒꯤ ꯃꯊꯧꯁꯦ ꯇꯧꯔꯤ ꯍꯥꯏꯕꯤꯕꯅꯦ꯫ ꯌꯥꯝ ꯐꯖꯅ ꯃꯊꯧ ꯇꯧꯕ ꯍꯧꯔꯦ꯫ ꯑꯗꯩ ꯁꯤꯗꯒꯤ ꯍꯦꯟꯅ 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 ꯃꯣꯔ ꯃꯦꯆꯤꯌꯣꯔ ꯑꯣꯏꯔꯀꯥꯟꯗ ꯑꯩꯈꯣꯏ ꯌꯥꯝ ꯍꯦꯟꯅ ꯊꯕꯛ ꯇꯧꯕ ꯉꯝꯃꯛꯀꯅꯤ ꯍꯥꯏꯅ ꯊꯥꯖꯩ꯫ ꯑꯗꯣ ꯍꯧꯖꯤꯛꯐꯥꯎꯗꯗꯤ ꯃꯅꯤꯄꯨꯔꯒꯤ ꯑꯣꯏꯅ ꯍꯧꯖꯤꯛꯀꯤ ꯑꯥꯏ ꯕꯦꯡꯛꯁꯤꯗ ꯗꯣꯅꯦꯁꯟ ꯂꯥꯛꯄꯁꯦ, ꯑꯥꯏ ꯗꯣꯅꯦꯠ ꯂꯥꯛꯄꯁꯦ ꯀꯌꯥꯃꯨꯛ ꯌꯥꯝ ꯂꯥꯛꯑꯦꯒꯦ? ꯄ꯭ꯂꯦꯖꯤꯡ ꯂꯥꯛꯄ ꯍꯥꯏꯇꯥꯔꯦ꯫ ꯃꯌꯥꯝꯅ ꯑꯩ ꯍꯌꯦꯡꯋꯥꯏ ꯗꯣꯅꯦꯁꯟ ꯇꯧꯖꯒꯦ ꯍꯥꯏꯗꯅ ꯂꯥꯛꯄꯁꯦ 160 ꯇꯨ 200 ꯁ꯭ꯋꯥꯏꯐꯥꯎꯇꯤ ꯑꯗꯨꯝ ꯂꯥꯛꯈ꯭ꯔꯦ꯫ ꯂꯦꯇꯦꯁ ꯔꯤꯄꯣꯔꯠꯇ 175, ꯑꯩ ꯅꯤꯡꯁꯤꯡꯕꯗ 175 ꯁ꯭ꯋꯥꯏꯐꯥꯎꯇꯤ ꯂꯥꯛꯈ꯭ꯔꯦ꯫ ꯑꯗꯨꯒ ꯗꯣꯛꯇꯔ, ꯑꯩꯈꯣꯏꯅ ꯁꯨꯝ ꯇꯥꯖꯕ ꯃꯇꯝꯗ ꯑꯦꯛꯁꯤꯗꯦꯟꯒꯨꯝꯕ ꯊꯣꯛꯑꯒ ꯁꯨꯃꯥꯏꯅ ꯃꯤꯒꯨꯝꯕ ꯂꯩꯇꯕ ꯌꯥꯎꯕ ꯈꯣꯠꯄꯁꯦ, ꯃꯣꯏꯒꯨꯝꯕꯒꯤꯁꯦ ꯑꯗꯨꯝ ꯁꯨꯃꯥꯏꯅ ꯗꯣꯅꯦꯁꯟ ꯇꯧꯕ ꯌꯥꯏ ꯈꯣꯠꯂꯦꯅ ꯇꯥꯏ꯫ ꯑꯁꯨꯝꯕꯗꯗꯤ ꯃꯅꯤꯄꯨꯔꯒꯤ ꯑꯣꯏꯅꯗꯤ ꯗꯣꯅꯦꯠ ꯇꯧꯕꯤꯔꯝꯕꯒꯨꯝꯕ ꯂꯩꯔꯕ, ꯀꯃꯥꯏꯅ ꯇꯧꯒꯦ? ꯍꯧꯖꯤꯛꯃꯛꯀꯤꯗꯤ ꯑꯗꯨꯗꯤ ꯂꯩꯇ꯭ꯔꯤ꯫ ꯑꯗꯨꯕꯨ ꯑꯊꯨꯕ ꯃꯇꯝꯗ ꯑꯗꯨꯝ ꯃꯌꯥꯝꯁꯦ ꯑꯦꯋꯦꯔꯅꯦꯁ ꯍꯦꯟꯒꯠꯂꯀꯥꯟꯗ ꯁꯤ ꯑꯗꯨꯝ ꯂꯩꯒꯅꯦꯅ ꯊꯥꯖꯩ꯫ ꯑꯗꯣ ꯑꯥꯏ ꯗꯣꯅꯦꯁꯟ ꯇꯧꯕ ꯍꯥꯏꯕꯁꯤꯒꯤ ꯃꯇꯥꯡꯗ ꯑꯩ ꯃꯇꯦꯛ ꯑꯃꯇꯪ ꯁꯨꯝ ꯄꯟꯖꯒꯦ꯫ ꯑꯩꯈꯣꯏꯅ ꯃꯤ ꯑꯃꯅ ꯑꯥꯏ ꯗꯣꯅꯦꯁꯟ ꯇꯧꯒꯦ ꯍꯥꯏꯗꯅ ꯇꯧꯅꯤꯡꯕ ꯐꯥꯎꯔꯒꯗꯤ, ꯃꯥꯅ ꯃꯥꯒꯤ ꯈ꯭ꯋꯥꯏꯗꯒꯤ ꯅꯛꯅꯕ ꯅꯦꯛꯁ ꯑꯣꯐ ꯀꯤꯟ ꯍꯥꯏꯇꯥꯔꯦ, ꯈ꯭ꯋꯥꯏꯗꯒꯤ ꯅꯛꯅꯕ ꯏꯃꯨꯡꯒꯤ ꯃꯤꯑꯣꯏ ꯑꯃꯗ ꯐꯖꯅ ꯀꯟꯚꯤꯟꯁ ꯇꯧꯕꯤꯒꯗꯕꯅꯤ꯫ ꯀꯩꯒꯤꯅꯣꯗ ꯏꯟꯗꯤꯌꯥꯟ ꯂꯣꯁꯀꯤ ꯃꯇꯨꯡ ꯏꯟꯅ ꯍꯧꯖꯤꯛꯀꯤ ꯃꯤꯗꯨꯗꯤ ꯂꯩꯈꯤꯗ꯭ꯔꯕ ꯃꯤ ꯑꯣꯏꯗꯣꯏꯅꯤ꯫ ꯑꯗꯨ ꯀꯟꯁꯦꯟ ꯄꯤꯕ ꯍꯥꯏꯇꯥꯔꯦ, ꯑꯌꯥꯕ ꯄꯤꯕꯁꯤꯗꯤ ꯃꯥꯒꯤ ꯈ꯭ꯋꯥꯏꯗꯒꯤ ꯅꯛꯅꯕ ꯃꯤꯗꯨꯅ ꯂꯩꯍꯧꯔꯤꯕ ꯃꯤꯗꯨꯅ ꯂꯩꯍꯧꯔꯤꯕ ꯃꯤꯗꯨꯅ ꯄꯤꯗꯣꯏꯅꯤ꯫ ꯑꯗꯨꯒ ꯑꯩꯈꯣꯏꯗ ꯍꯥꯏꯕꯤꯔꯛꯄ, ꯇꯥꯛꯄꯤꯔꯛꯄꯁꯨ ꯂꯩꯍꯧꯔꯤꯕ ꯃꯤꯗꯨꯅ ꯇꯥꯛꯄꯤꯔꯛꯀꯗꯣꯏꯅꯤ꯫ ꯑꯩꯈꯣꯏ ꯆꯠꯆꯔꯨꯗꯣꯏꯅꯤ, ꯑꯌꯥꯕ ꯄꯤꯕꯁꯨ ꯃꯣꯏꯅ ꯄꯤꯕꯤꯔꯛꯀꯗꯕꯅꯤ꯫ ꯃꯣꯏꯅ ꯄꯤꯔ ꯃꯇꯨꯡꯗ ꯈꯛꯇꯅꯤ ꯑꯩꯈꯣꯏꯅ ꯂꯧꯕ ꯌꯥꯗꯣꯏꯁꯦ꯫ ꯑꯗꯨꯅ ꯑꯥꯏ ꯗꯣꯅꯦꯁꯟ ꯇꯧꯕꯤꯅꯤꯡꯉꯒꯗꯤ ꯈ꯭ꯋꯥꯏ ꯅꯛꯅꯕ ꯏꯃꯨꯡꯒꯤ ꯃꯤ ꯃꯔꯤ ꯃꯇꯥꯁꯤꯡꯗ ꯐꯖꯅ ꯍꯥꯏꯕꯤꯔꯝꯕ꯫ ꯑꯗꯨ ꯍꯥꯏꯔ ꯃꯇꯨꯡꯗ ꯃꯈꯣꯏꯅ ꯀꯧꯔꯛꯑꯀꯥꯟꯗ ꯑꯩꯈꯣꯏꯅ ꯑꯩꯈꯣꯏꯒꯤ ꯇꯤꯝꯅ ꯃꯣꯏꯅ ꯍꯥꯏꯕ ꯃꯐꯝꯗꯨꯗ ꯑꯩꯈꯣꯏ ꯆꯠꯆꯒꯗꯣꯏꯅꯤ꯫ ꯆꯠꯆꯔꯒ ꯑꯩꯈꯣꯏ ꯌꯥꯝ ꯀꯨꯏꯅꯁꯨ ꯆꯪꯗꯦ, ꯑꯔꯥꯎꯟ 15 ꯇꯨ 30 ꯃꯤꯅꯤꯠꯁ ꯆꯪꯕ ꯌꯥꯏꯀꯣ꯫ ꯍꯥꯏꯗꯤ ꯃꯐꯝꯗꯨꯒꯤ ꯃꯇꯨꯡ ꯏꯟꯅ ꯍꯣꯁꯄꯤꯇꯥꯜ ꯁꯦꯠꯑꯞꯇꯗꯤ ꯌꯥꯝ ꯊꯨꯅ ꯑꯗꯨꯝ ꯇꯧꯋꯦ꯫ ꯑꯗꯨꯃꯥꯏꯅ ꯀꯩꯅꯣ ꯇꯧꯗꯣꯏꯅꯦ, ꯑꯩꯈꯣꯏꯅ ꯂꯧꯖꯒꯗꯣꯏꯅꯦ, ꯑꯂꯣꯡ ꯋꯤꯠ ꯑꯩꯈꯣꯏꯒꯤ some 5 to 10 ml of bloodꯁꯦ ꯂꯧꯒꯗꯣꯏꯅꯦ꯫ ꯑꯗꯨꯒ ꯑꯩꯈꯣꯏꯅ ꯑꯥꯏ ꯕꯦꯡꯛꯇ ꯄꯨꯔꯛꯑꯀꯥꯟꯗ ꯑꯩꯈꯣꯏꯅ ꯄ꯭ꯔꯣꯁꯦꯁ ꯇꯧꯔꯀꯥꯟꯗ ꯑꯃꯨꯛ ꯗꯤꯁꯇ꯭ꯔꯤꯕ꯭ꯌꯨꯠ ꯇꯧꯈꯤꯗꯣꯏꯅꯦ ꯍꯥꯏꯇꯥꯔꯦ꯫ ꯁꯤꯒꯤ ꯄ꯭ꯔꯣꯁꯦꯁꯁꯤꯅꯤ꯫ ꯑꯗꯨꯅ ꯀꯅꯥꯒꯨꯝꯕꯅ ꯗꯣꯅꯦꯁꯟ ꯇꯧꯕꯤꯅꯤꯡꯉꯦ ꯍꯥꯏꯔꯒ ꯁꯨꯝ ꯄ꯭ꯂꯦꯖ ꯇꯧꯕꯗꯨꯁꯨ ꯍꯥꯏꯗꯤ ꯌꯨꯝꯒꯤ ꯏꯃꯨꯡ ꯈꯪꯍꯟꯗ꯭ꯔꯒꯗꯤ ꯀꯥꯟꯅꯗꯦ ꯍꯥꯏꯇꯥꯔꯦ꯫ ꯑꯩꯈꯣꯏꯗ ꯗꯣꯅꯦꯁꯟ ꯇꯧꯕꯒꯤ ꯆꯥꯟꯁꯁꯦ ꯅꯦꯝꯃꯦ ꯍꯥꯏꯇꯥꯔꯦ꯫ ꯑꯗꯨꯒ ꯃꯥꯁꯤꯅ ꯍꯤꯡꯉꯤꯉꯩ ꯃꯇꯝꯁꯤꯗ ꯍꯧꯖꯤꯛꯀꯤ ꯄ꯭ꯂꯦꯖꯁꯤꯗꯤ ꯇꯧꯕꯤꯔꯝꯃꯦ, ꯑꯗꯨꯗꯨꯒ ꯃꯥꯁꯦ ꯂꯩꯇꯕ ꯃꯇꯝꯁꯤꯗ ꯏꯃꯨꯡ ꯃꯅꯨꯡꯁꯤꯅ ꯑꯗꯨꯒꯨꯝꯕꯗꯣ ꯈꯪꯗ ꯇꯥꯔꯒꯗꯤ ꯑꯗꯨꯝ ꯀꯥꯟꯅꯔꯣꯏꯗꯣꯏꯅꯦꯕ, ꯂꯧꯕ ꯑꯗꯨꯝ ꯌꯥꯔꯣꯏꯗꯣꯏꯅꯦꯕ ꯑꯗꯨꯗꯤ꯫ ꯂꯧꯕ ꯑꯩꯈꯣꯏꯁꯨ ꯈꯪꯗ꯭ꯔꯒꯗꯤ ꯂꯧꯗ꯭ꯔꯦꯗꯅ꯫ ꯑꯗꯨꯒ ꯃꯣꯏꯅꯁꯨ ꯑꯌꯥꯕ ꯄꯤꯗ꯭ꯔꯒꯗꯤ ꯑꯩꯈꯣꯏꯅ ꯐꯅ ꯂꯧꯅꯤꯡꯉꯦ, ꯅꯠꯇ꯭ꯔꯒꯅ ꯃꯤꯗꯨꯅ ꯄꯤꯅꯤꯡꯉꯝꯕꯅꯤ ꯍꯥꯏꯔꯒꯁꯨ ꯑꯩꯈꯣꯏ ꯂꯧꯕ ꯌꯥꯔꯣꯏꯗꯣꯏꯅꯤ꯫ ꯏꯃꯨꯡ ꯃꯅꯨꯡꯁꯤꯅ ꯍꯥꯏꯕ ꯃꯥꯏ ꯅꯛꯅꯕ ꯃꯤꯁꯤꯅ ꯌꯥꯗ꯭ꯔꯒꯗꯤ ꯌꯥꯔꯣꯏꯗꯣꯏꯅꯦ꯫ ꯑꯗꯨꯒ ꯗꯣꯛꯇꯔ, ꯑꯩꯈꯣꯏꯒꯤ ꯃꯤꯠꯁꯦ ꯍꯦꯛ ꯂꯩꯇꯕ, ꯍꯥꯏꯕꯗꯤ ꯃꯍꯥꯛꯁꯤꯅ ꯂꯩꯈꯤꯗꯕ ꯃꯇꯝꯁꯦ ꯀꯌꯥꯝ ꯀꯥꯟꯅꯕ ꯐꯥꯎꯗꯤ ꯂꯧꯕ ꯌꯥꯕꯒꯦ ꯑꯗꯨꯁꯨ? ꯃꯁꯤ ꯑꯩꯈꯣꯏꯒꯤ ꯇꯦꯝꯄꯔꯦꯆꯔ, ꯃꯥꯏ ꯀ꯭ꯂꯥꯏꯃꯦꯠ ꯀꯟꯗꯤꯁꯟꯗꯨꯒꯤꯗꯤ ꯃꯇꯨꯡ ꯏꯜꯂꯦ꯫ ꯑꯗꯨ ꯑꯣꯏꯇꯥꯔꯁꯨ ꯅꯣꯔꯃꯦꯜꯂꯤ 6 ꯑꯋꯥꯔꯁ ꯐꯥꯎꯗꯤ ꯌꯥꯏ꯫ ꯑꯗ ꯌꯥꯝꯅ ꯋꯤꯟꯇꯔ, ꯌꯥꯝ ꯏꯪꯕ ꯃꯇꯝꯗꯗꯤ ꯏꯚꯟ 8 ꯑꯋꯥꯔꯁ ꯍꯥꯏꯕ, 12 ꯑꯋꯥꯔꯁ ꯐꯥꯎ, ꯄꯨꯡ 12 ꯐꯥꯎ ꯌꯥꯕ ꯌꯥꯎꯋꯦꯕ꯫ ꯏꯚꯟ ꯑꯩꯈꯣꯏ ꯎꯟꯒ ꯇꯥꯕ ꯃꯐꯝꯗꯗꯤ꯫ ꯑꯗꯣ ꯃꯅꯤꯄꯨꯔꯒꯤ ꯑꯣꯏꯅ ꯑꯩꯈꯣꯏ ꯋꯤꯟꯇꯔꯗꯗꯤ 8 ꯑꯋꯥꯔꯁ ꯐꯥꯎ ꯑꯗꯨꯝ ꯌꯥꯅꯤ, ꯑꯗꯨꯒ ꯁꯝꯃꯔꯗꯅ 6 ꯑꯋꯥꯔꯁ ꯑꯗꯨꯃꯥꯏꯅ ꯌꯥꯅꯤ꯫ ꯑꯗꯨꯗꯨꯒ ꯑꯩꯈꯣꯏꯅ ꯌꯨꯝꯗ ꯂꯩꯇꯕ ꯑꯣꯏꯇꯥꯔꯗꯤ ꯑꯗꯨꯝ ꯑꯩꯈꯣꯏꯅ ꯀꯩꯅꯣꯁꯤꯗ, ꯃꯅꯤꯄꯨꯔ ꯁ꯭ꯇꯦꯠ ꯑꯥꯏ ꯕꯦꯡꯛꯁꯤꯗ ꯍꯥꯏꯔ ꯃꯇꯝꯁꯤꯗ ꯌꯥꯗꯣꯏꯔꯥ, ꯅꯠꯇ꯭ꯔꯒ ꯀꯃꯥꯏꯅ ꯇꯧꯔꯒ? ꯌꯥꯗꯣꯏꯅꯤ꯫ ꯑꯩꯈꯣꯏ ꯂꯧꯖꯔꯨꯔꯕꯅꯤ꯫ ꯃꯅꯤꯄꯨꯔ ꯁ꯭ꯇꯦꯠ ꯑꯥꯏ ꯕꯦꯡꯛꯇ ꯀꯣꯜ ꯇꯧꯕꯤꯔꯛꯑꯦ꯫ ꯑꯩꯈꯣꯏ ꯀꯣꯟꯊꯧꯖꯝꯗꯒꯤ ꯑꯩꯈꯣꯏꯅ ꯑꯗꯨꯝ ꯆꯠꯂꯒ ꯑꯗꯨꯝ ꯂꯧꯖꯔꯨꯏ꯫ ꯑꯗꯨꯝ ꯁꯤꯗꯁꯨ ꯑꯗꯨꯝ ꯑꯩꯈꯣꯏ ꯌꯨꯝꯒꯤ ꯃꯤꯅ ꯑꯌꯥꯕ ꯂꯩꯔꯒꯗꯤ ꯑꯗꯨꯝ ꯀꯩꯁꯨ ꯀꯥꯏꯗꯦ꯫ ꯌꯥꯝ ꯁ꯭ꯃꯨꯠꯂꯤ ꯑꯗꯨꯝ, ꯑꯗꯨꯒꯤꯗꯃꯛꯇꯁꯨ ꯌꯥꯝ ꯊꯥꯒꯠꯆꯔꯤ꯫ ꯑꯗꯣ ꯗꯣꯛꯇꯔ, ꯍꯧꯖꯤꯛꯀꯤ ꯃꯤꯠ ꯁꯨꯃꯥꯏꯅ ꯂꯩꯈꯤꯗ꯭ꯔ ꯃꯇꯨꯡꯁꯤꯗ ꯁꯨꯃꯥꯏꯅ ꯃꯅꯤꯄꯨꯔ ꯁ꯭ꯇꯦꯠ ꯑꯥꯏ ꯕꯦꯡꯛꯁꯤꯗ ꯄꯥꯎꯁꯦ ꯍꯥꯏꯕꯤꯔꯛꯑꯦꯗꯅꯀꯣ꯫ ꯑꯗꯨꯒ ꯃꯤꯠꯁꯦ ꯂꯧꯕꯒꯤ ꯃꯥꯒꯤ ꯄ꯭ꯔꯣꯁꯦꯁꯁꯦ ꯀꯃꯥꯏꯅ ꯇꯧꯕꯒꯦ ꯍꯥꯏꯕꯗꯣ ꯈꯤꯇꯪ ꯈꯪꯖꯩ꯫ ꯄ꯭ꯔꯣꯁꯦꯁꯁꯦ, ꯍꯣꯏ, ꯑꯩꯈꯣꯏꯒꯤ ꯇꯤꯝ ꯆꯠꯂꯅꯤ꯫ ꯑꯩꯈꯣꯏꯒꯤ ꯃꯐꯝꯗꯨꯗ ꯍꯥꯏꯐꯦꯠ ꯈꯤꯇꯪ ꯁꯦꯝꯃꯅꯤ, ꯂꯧꯊꯣꯛꯄ ꯌꯥꯅꯕ ꯃꯑꯣꯡ ꯑꯃꯗ꯫ ꯑꯗꯨꯒ ꯑꯩꯈꯣꯏꯅ, ꯍꯣꯏ, ꯕꯦꯇꯥꯗꯤꯟ ꯀꯩꯀꯥ ꯈꯔ ꯁꯤꯖꯤꯟꯅꯩ꯫ ꯑꯗꯨ ꯀꯩꯅꯣ ꯇꯧꯔꯒ ꯑꯗꯨꯝ ꯌꯥꯝ ꯊꯨꯅ ꯑꯗꯨꯝ ꯂꯧꯊꯣꯛꯑꯦ꯫ ꯑꯗꯨꯒ ꯂꯧꯊꯣꯛꯑ ꯃꯇꯨꯡꯗ ꯑꯩꯈꯣꯏꯅ ꯍꯥꯟꯅꯒꯤ ꯃꯄꯣꯞꯇꯣ ꯀꯥꯏꯗꯅꯕ ꯂꯧꯊꯣꯛꯇꯣꯏꯁꯤꯁꯨ ꯄꯨꯔꯥ ꯂꯧꯊꯣꯛꯀꯗꯕ ꯅꯠꯇꯦ, ꯃꯊꯛ ꯊꯪꯕ ꯑꯩꯅ ꯉꯁꯥꯏ ꯍꯥꯏꯖꯈꯤꯕ ꯀꯣꯔꯅꯤꯌꯥꯒꯤ ꯄꯥꯔꯠꯁꯤ ꯈꯔ ꯂꯧꯊꯣꯛꯆꯒꯗꯣꯏꯅꯤ꯫ ꯑꯗꯨꯒ ꯀꯩꯝꯇ ꯑꯩꯈꯣꯏꯒꯤ ꯐꯤꯕꯝ ꯀꯥꯏꯗꯕ ꯃꯑꯣꯡꯗ ꯑꯗꯨꯝ ꯊꯝꯕꯤꯔꯝꯒꯗꯣꯏꯅꯤ꯫ ꯊꯝꯒꯅꯦꯕ꯫ ꯁꯤꯗ ꯍꯦꯛꯇ ꯑꯩꯈꯣꯏꯅ ꯃꯤꯠ ꯂꯧꯊꯣꯛꯈ꯭ꯔꯒ ꯍꯣꯔ ꯂꯩꯍꯧꯒꯗꯕꯅꯤ, ꯅꯠꯇ꯭ꯔꯒ ꯌꯦꯡꯕ ꯅꯨꯡꯉꯥꯏꯇꯕ ꯃꯑꯣꯡꯗ ꯂꯩꯍꯧꯒꯅꯤ ꯍꯥꯏꯗꯅ ꯃꯤ ꯈꯔ ꯈꯜꯂꯝꯕꯁꯨ ꯌꯥꯏ꯫ ꯑꯗꯨ ꯃꯑꯣꯡꯗ ꯀꯩꯝꯇ ꯂꯩꯔꯣꯏ꯫ ꯃꯤꯠ ꯎꯏꯁꯟꯕꯒꯤ ꯃꯑꯣꯡꯗ ꯑꯗꯨꯝ ꯂꯩꯗꯣꯏꯅꯤ꯫ ꯂꯩꯒꯅꯦꯕ꯫ ꯀꯩꯝꯇ ꯀꯥꯏꯗꯕꯤꯗ꯫ ꯑꯗꯨꯒ ꯗꯣꯛꯇꯔ, ꯍꯧꯖꯤꯛꯀꯤ ꯃꯤꯠꯁꯦ ꯁꯨꯃꯥꯏꯅ ꯀꯣꯔꯅꯤꯌꯥ ꯂꯧꯕꯒꯤ ꯃꯥꯒꯤ ꯄ꯭ꯔꯣꯁꯦꯁꯁꯦ, ꯁꯤꯒꯤ ꯃꯇꯝꯁꯤꯗꯤ ꯀꯌꯥꯃꯨꯛ ꯑꯣꯏꯒꯗꯒꯦ? ꯃꯇꯝꯁꯦ some 15 to 20, 30 minutes ꯍꯥꯏꯅ ꯍꯥꯏꯖꯒꯦ꯫ ꯀꯩꯅꯣ, ꯃꯥ ꯗꯤꯄꯦꯟꯗꯤꯡ ꯑꯣꯟ ꯀꯟꯗꯤꯁꯟ ꯑꯗꯨꯒꯤ ꯀꯩꯅꯣꯗꯨꯒꯤ ꯃꯇꯨꯡ ꯏꯜꯂꯦ꯫ ꯑꯩꯈꯣꯏꯅ ꯍꯥꯟꯅ ꯍꯣꯁꯄꯤꯇꯥꯜ ꯁꯦꯇꯤꯡꯗꯗꯤ ꯌꯥꯝ ꯊꯨꯏ, ꯑꯗꯨꯒ ꯌꯨꯝꯗ ꯂꯧꯕꯒꯤꯗꯤ ꯈꯤꯇꯪ ꯁꯦꯝ ꯁꯥꯕ, ꯈꯤꯇꯪ ꯃꯆꯥ, ꯍꯥꯏꯗꯤ ꯈꯤꯇꯪ ꯁ꯭ꯄꯦꯁ ꯈꯤꯇꯪ ꯁꯦꯝꯗꯣꯛꯄ ꯍꯥꯏꯇꯥꯔꯦ꯫ ꯑꯗꯨꯒꯤꯅ 15 ꯇꯨ 30 ꯃꯤꯅꯤꯠꯁꯃꯨꯛꯇꯤ ꯆꯪꯕ ꯌꯥꯏ꯫ ꯑꯣ, ꯗꯣꯛꯇꯔ, ꯃꯈꯥ ꯇꯥꯅ ꯍꯧꯖꯤꯛꯀꯤ ꯑꯩꯈꯣꯏꯒꯤ ꯃꯤꯠꯁꯦ ꯂꯧꯅꯕꯒꯤꯗꯃꯛꯇ ꯑꯥꯏ ꯗꯣꯅꯦꯁꯟꯒꯤ ꯃꯇꯥꯡꯗꯗꯤ ꯗꯣꯛꯇꯔꯒꯤ ꯃꯥꯏꯀꯩꯗꯒꯤ ꯈꯤꯇꯪ ꯊꯝꯕꯤꯔꯣ꯫ ꯑꯩꯈꯣꯏꯅ ꯑꯩꯈꯣꯏꯒꯤ ꯃꯤꯠ ꯑꯣꯔ ꯑꯦꯅꯤ ꯍꯛꯆꯥꯡꯒꯤ ꯄꯥꯔꯠ, ꯑꯩꯈꯣꯏꯒꯤ ꯃꯤꯠꯇꯗꯤ ꯑꯩꯈꯣꯏꯅ ꯂꯩꯈꯤꯗ꯭ꯔꯕ ꯃꯇꯨꯡ, ꯉꯁꯥꯏ ꯍꯥꯏꯖꯈꯤꯕ ꯄꯨꯡ 6 ꯐꯥꯎ ꯑꯗꯨꯝ ꯌꯥꯕꯅꯦ꯫ ꯌꯥꯝꯅ ꯀꯟꯚꯤꯅꯤꯌꯦꯟꯠꯂꯤ ꯑꯩꯈꯣꯏ ꯃꯇꯝ ꯂꯧꯔꯒ ꯑꯩꯈꯣꯏꯅ ꯏꯚꯟ ꯌꯨꯝꯗꯐꯥꯎ ꯂꯧꯊꯣꯛ ꯌꯥꯏ, ꯂꯧꯊꯣꯛꯆꯈ꯭ꯔꯦ ꯑꯩꯈꯣꯏ ꯍꯥꯏꯖꯔꯤꯁꯦ꯫ ꯑꯗꯨꯅ ꯑꯩꯈꯣꯏꯒꯤ ꯍꯛꯆꯥꯡꯁꯤ ꯂꯩꯇ꯭ꯔ ꯃꯇꯨꯡꯗꯗꯤ ꯑꯩꯈꯣꯏꯅ ꯁꯪꯁꯀꯥꯔ ꯇꯧꯈ꯭ꯔꯅꯤ, ꯑꯩꯈꯣꯏꯒꯤ ꯃꯩ ꯊꯥꯗꯣꯛꯄ ꯅꯠꯇ꯭ꯔꯒꯅ ꯐꯨꯝꯗꯅ ꯈꯣꯠꯇꯅ ꯊꯝꯈ꯭ꯔꯅꯤ꯫ ꯑꯗꯨ ꯃꯥꯡꯈ꯭ꯔꯅꯦꯕ, ꯀꯥꯟꯅꯔꯔꯣꯏꯕ, ꯀꯅꯥꯝꯇꯗ ꯀꯥꯟꯅꯔꯔꯣꯏ, ꯑꯗꯨ ꯃꯥꯡꯈ꯭ꯔꯗꯧꯅꯦꯕ꯫ ꯏꯁꯥꯒꯤꯁꯨ ꯑꯣꯏꯕ ꯌꯥꯔꯔꯣꯏꯗꯕꯅꯦꯕ꯫ ꯑꯗꯨꯒꯨꯝꯕ, ꯑꯗꯨꯕꯨ ꯃꯤ ꯀꯅꯥꯒꯨꯝꯕ ꯑꯝꯗ ꯑꯩꯈꯣꯏꯅ ꯑꯥꯏ ꯗꯣꯅꯦꯠ ꯇꯧꯔꯒ ꯃꯤꯗꯨꯗ ꯑꯩꯈꯣꯏꯅ ꯀꯩꯅꯣ, ꯇ꯭ꯔꯥꯟꯁꯄ꯭ꯂꯥꯟ ꯇꯧꯍꯧꯔꯒꯗꯤ, ꯋꯥꯅ ꯂꯩꯔꯝꯕ, ꯃꯤꯠ ꯎꯗꯅ ꯂꯩꯕ ꯃꯤꯗꯨꯗꯤ ꯑꯅꯧꯕ ꯃꯄꯣꯛ ꯑꯃ ꯄꯣꯛꯇꯣꯏꯅꯦꯕ, ꯃꯤꯠ ꯎꯔꯝꯗꯕꯗꯣ ꯎꯔꯛꯀꯗꯣꯏꯅꯦꯕ꯫ ꯑꯗꯨꯃꯥꯏꯅ ꯇꯧꯗꯅ ꯑꯩꯈꯣꯏ ꯍꯨꯟꯗꯣꯛꯈ꯭ꯔꯗꯕ ꯄꯣꯠꯇꯣ ꯀꯅꯥꯒꯨꯝꯕ ꯑꯝꯗ ꯗꯥꯟ ꯇꯧꯕꯤꯔꯝꯃꯒ, ꯀꯅꯥꯒꯨꯝꯕ ꯑꯃꯒꯤ ꯄꯨꯟꯁꯤ ꯃꯉꯥꯜ ꯑꯃ ꯄꯤꯕꯤꯗꯅ ꯀꯅꯥꯒꯨꯝꯕ ꯄꯨꯟꯁꯤꯗ ꯑꯅꯧꯕ ꯃꯄꯣꯛ ꯑꯃ ꯄꯣꯛꯄꯤꯔꯝꯕ ꯍꯥꯏꯕꯁꯦ, ꯁꯤꯗ ꯍꯦꯟꯅ ꯆꯥꯎꯕ ꯗꯥꯟ ꯂꯩꯇꯦ ꯍꯥꯏꯖꯅꯤꯡꯉꯤ꯫ ꯑꯗꯨꯅ ꯃꯌꯥꯝꯁꯨ ꯊꯣꯛꯄꯤꯔꯛꯑꯣ, ꯃꯤꯠ ꯗꯥꯟ ꯇꯧꯕꯤꯌꯨ꯫ ꯑꯩꯈꯣꯏ ꯃꯅꯤꯄꯨꯔꯗ ꯑꯥꯏ ꯕꯦꯡ ꯂꯩꯔꯛꯄ ꯍꯥꯏꯁꯤ ꯑꯩꯈꯣꯏ ꯃꯅꯤꯄꯨꯔꯒꯤ ꯑꯣꯏꯅ ꯌꯥꯝ ꯂꯥꯏꯕꯛ ꯐꯕꯅꯤ꯫ ꯑꯗꯣ ꯃꯤꯠ ꯗꯥꯟ ꯇꯧꯕ ꯌꯥꯔꯦ꯫ ꯃꯅꯤꯄꯨꯔꯗ ꯇꯧꯔꯤꯕ ꯗꯥꯟ ꯇꯧꯔꯤꯕ ꯃꯤꯠꯇꯣ ꯀꯅꯥꯝꯇꯒꯤꯗ ꯅꯠꯇꯦ, ꯑꯩꯈꯣꯏ ꯃꯔꯛꯇ ꯁꯤꯖꯤꯟꯅꯒꯗꯕ ꯉꯥꯛꯇꯅꯤ꯫ ꯑꯩꯈꯣꯏ ꯃꯔꯛꯇ ꯑꯋꯥꯕ ꯇꯥꯔꯕ ꯃꯌꯥꯝꯗꯣ, ꯑꯗꯨ ꯃꯌꯥꯝꯗꯨꯗ ꯁꯤꯖꯤꯟꯅꯒꯗꯕꯅꯤ꯫ ꯃꯣꯏꯗ ꯀꯥꯟꯅꯒꯗꯕ ꯉꯥꯛꯇꯅꯤ, ꯑꯩꯈꯣꯏꯗ ꯀꯥꯟꯅꯒꯗꯕꯅꯤ ꯍꯥꯏꯇꯥꯔꯦ꯫ ꯑꯗꯨꯅ ꯃꯌꯥꯝꯁꯨ ꯊꯣꯛꯄꯤꯔꯣ, ꯃꯌꯥꯝꯁꯨ ꯃꯤꯠ ꯗꯥꯟ ꯇꯧꯕꯤꯌꯨ ꯍꯥꯏꯖꯅꯤꯡꯉꯤ꯫ ꯍꯥꯏꯕꯗꯤ ꯃꯤꯑꯣꯏꯕ ꯑꯃꯒꯤ ꯄꯨꯟꯁꯤ ꯅꯧꯅ ꯑꯃꯨꯛ ꯍꯥꯞꯄꯤꯕ ꯉꯝꯗꯣꯏꯅꯦ꯫ ꯍꯥꯞꯄꯤꯕ ꯉꯝꯗꯣꯏꯅꯤ꯫ ꯌꯥꯝ ꯍꯔꯥꯎꯏ꯫ ꯍꯥꯟꯅ ꯃꯤꯠꯁꯦ ꯁꯦꯡꯅ ꯎꯔꯝꯗꯕ, ꯅꯥꯝꯃ ꯎꯔꯒ ꯅꯥꯝꯃꯁꯦ ꯁꯦꯡꯗꯕ ꯅꯠꯇ꯭ꯔꯒ ꯑꯅꯤꯃꯛ ꯎꯗꯕ, ꯃꯈꯣꯏꯅ ꯁꯨꯃꯥꯏꯅ ꯑꯩꯈꯣꯏꯅ ꯇ꯭ꯔꯥꯟꯁꯄ꯭ꯂꯥꯟ ꯇꯧꯔꯒ ꯎꯔꯛꯄꯁꯤꯗ ꯃꯣꯏ ꯌꯥꯝ ꯍꯔꯥꯎꯋꯦꯕ꯫ ꯑꯗꯨꯅ ꯑꯗꯨ ꯍꯔꯥꯎꯕꯗꯨ ꯎꯔꯒꯗꯤ ꯑꯩꯈꯣꯏ ꯃꯤꯠ ꯗꯥꯟ ꯇꯧꯅꯤꯡꯕꯁꯤ, ꯑꯩꯈꯣꯏꯁꯨ ꯑꯗꯨꯝ ꯃꯤꯠ ꯗꯥꯟ ꯇꯧꯖꯔꯝꯒꯦ ꯍꯥꯏꯅ ꯑꯗꯨꯝ ꯈꯜꯂꯤ꯫ ꯑꯗꯨꯒ ꯗꯣꯛꯇꯔ, ꯍꯧꯖꯤꯛꯀꯤ ꯃꯤꯠ, ꯗꯣꯛꯇꯔꯅꯁꯨ ꯍꯥꯏꯐꯦꯠ ꯄꯟꯕꯤꯈ꯭ꯔꯦꯀꯣ, ꯍꯥꯏꯕꯗꯤ ꯅꯥꯝꯃ ꯎꯔꯒ ꯅꯥꯝꯃ ꯎꯗꯕ꯫ ꯑꯗꯣ ꯃꯤꯠꯁꯦ ꯉꯁꯥꯏꯒꯤ ꯂꯧꯗꯣꯏꯁꯦ ꯑꯅꯤꯁꯦ ꯑꯗꯨꯝ ꯂꯧꯔꯒ ꯑꯃꯈꯛꯇꯪ ꯑꯗꯨꯝ ꯍꯥꯞꯄꯁꯤꯁꯨ ꯑꯗꯨꯝ ꯌꯥꯕ꯭ꯔꯥ? ꯑꯗꯨꯁꯨ ꯌꯥꯏ, ꯌꯥꯏ꯫ ꯗꯔꯀꯥꯔ ꯂꯩꯕꯗꯨ ꯈꯛꯇꯪ ꯍꯥꯞꯀꯗꯣꯏꯅꯤ꯫ ꯍꯥꯏꯕꯗꯤ ꯃꯤꯠ, ꯃꯤ ꯑꯇꯣꯞꯄ ꯑꯃꯃꯝꯗ ꯃꯤ ꯑꯅꯤꯗ ꯍꯥꯞꯄ ꯑꯗꯨꯝ ꯌꯥꯕ꯭ꯔꯥ? ꯌꯥꯏ꯫ ꯌꯥꯏꯌꯦꯕ꯫ ꯃꯤ ꯇꯣꯉꯥꯟ ꯇꯣꯉꯥꯟꯅ꯫ ꯃꯤꯠ ꯍꯥꯏꯗꯤ ꯃꯥꯏ ꯗꯔꯀꯥꯔ ꯂꯩꯕꯗꯣ꯫ ꯑꯗꯨꯒ ꯃꯤꯠꯁꯦ ꯍꯥꯞꯄ ꯃꯇꯝꯗꯗꯤ ꯃꯥꯒꯤ ꯀꯩ ꯍꯥꯏꯇꯥꯔꯦ, ꯑꯩꯈꯣꯏꯒꯤ ꯕ꯭ꯂꯗ, ꯇꯥꯏꯞꯁ ꯑꯣꯐ ꯕ꯭ꯂꯗꯀꯨꯝꯕ ꯑꯗꯨꯒꯨꯝꯕꯒꯤ ꯌꯦꯡꯒꯗ꯭ꯔꯥ ꯅꯠꯇ꯭ꯔꯒ? ꯁꯤꯒꯤ ꯃꯇꯥꯡꯗ ꯑꯩꯅ ꯍꯥꯏꯖꯅꯤꯡꯕꯁꯦ, ꯑꯩꯈꯣꯏꯒꯤ ꯀꯣꯔꯅꯤꯌꯥ ꯍꯥꯏꯕ ꯑꯩꯈꯣꯏ ꯇ꯭ꯔꯥꯟꯁꯄ꯭ꯂꯥꯟ ꯇꯧꯗꯣꯏꯁꯦ, ꯁꯤꯗ ꯕ꯭ꯂꯗ ꯚꯦꯁꯦꯜꯁ ꯑꯝꯇ ꯆꯦꯟꯗꯦꯕ꯫ ꯑꯩꯈꯣꯏꯅ ꯔꯤꯖꯦꯛꯁꯟ ꯍꯥꯏꯗꯅ ꯑꯩꯈꯣꯏꯅ, ꯈꯨꯗꯝ ꯑꯣꯏꯅ ꯍꯥꯏꯔꯕꯗ ꯁꯤ ꯐꯣꯔꯦꯟ ꯕꯣꯗꯤ ꯑꯣꯏꯗꯣꯏꯅꯦꯕ꯫ ꯃꯤ ꯑꯇꯣꯞꯄꯒꯤ ꯄꯣꯠ ꯑꯃ ꯑꯩꯉꯣꯟꯗ ꯍꯥꯞꯆꯤꯜꯂꯛꯄ ꯍꯥꯏꯁꯦ ꯐꯣꯔꯦꯟ ꯕꯣꯗꯤ ꯑꯣꯏꯗꯣꯏꯅꯦꯕ꯫ ꯑꯗꯨ ꯐꯣꯔꯦꯟ ꯕꯣꯗꯤꯒꯤ ꯔꯤꯖꯦꯛ ꯇꯧꯕꯁꯦ ꯑꯩꯈꯣꯏꯒꯤ ꯏꯁꯥꯗ ꯏꯗ ꯌꯥꯎꯕ ꯋꯥꯏꯠ ꯕ꯭ꯂꯗ ꯁꯦꯜꯁ ꯀꯥꯏꯅ ꯌꯥꯎꯏ꯫ ꯑꯩꯈꯣꯏ ꯏꯃ꯭ꯌꯨꯟ ꯍꯥꯏꯇꯥꯔꯦ, ꯏꯁꯥꯒꯤ ꯏꯃ꯭ꯌꯨꯟꯁꯤꯅ ꯑꯦꯇꯦꯛ ꯇꯧꯔꯀꯥꯟꯗ ꯑꯁꯤ ꯔꯤꯖꯦꯛꯁꯟ ꯇꯧꯔꯛꯀꯗꯣꯏꯅꯤ꯫ ꯔꯤꯖꯦꯛꯁꯟ ꯇꯧꯔꯀꯥꯟꯗ ꯑꯩꯈꯣꯏꯒꯤ ꯍꯥꯞꯄꯤ ꯄꯣꯠꯇꯣ ꯆꯥꯊꯣꯛꯅꯕ, ꯁꯤꯅꯕ ꯍꯣꯠꯅꯔꯛꯀꯗꯣꯏꯅꯦꯕ꯫ ꯑꯗꯨꯕꯨ ꯃꯤꯠꯇꯗꯤ ꯀꯩꯅꯣ ꯇꯧꯗꯦꯕ, ꯕ꯭ꯂꯗ ꯚꯦꯁꯦꯜꯁꯦ ꯌꯥꯎꯗꯦꯕ꯫ ꯌꯥꯎꯗꯕꯅꯤꯅ ꯑꯩꯈꯣꯏꯅ ꯇ꯭ꯔꯥꯟꯁꯄ꯭ꯂꯥꯟ ꯇꯧꯔꯕ ꯃꯇꯨꯡꯗ ꯑꯩꯈꯣꯏꯒꯤ ꯑꯥꯏ ꯗ꯭ꯔꯣꯞ ꯈꯛꯇꯪ ꯍꯥꯞꯄꯒ ꯑꯩꯈꯣꯏꯒꯤ ꯔꯤꯖꯦꯛꯁꯟ ꯑꯗꯨ ꯀꯟꯇ꯭ꯔꯣꯜ ꯇꯧꯕ ꯉꯝꯃꯦꯕ꯫ ꯑꯗꯨꯅ just like kidney transplant or other organ transplantꯇꯗꯤ ꯑꯩꯈꯣꯏꯅ ꯂꯥꯏꯐ ꯂꯣꯡ ꯍꯤꯗꯥꯛ ꯆꯥꯕꯗꯣ, ꯑꯗꯨ ꯆꯥꯗꯦ ꯃꯤꯠꯇꯗꯤ꯫ ꯑꯩꯈꯣꯏ only eye drops can contain the rejection ꯍꯥꯏꯇꯥꯔꯦ꯫ ꯑꯗꯨꯅ ꯁꯤꯒꯤ ꯃꯇꯥꯡꯗꯗꯤ ꯌꯥꯝ ꯊꯤꯅ ꯑꯩꯈꯣꯏꯒꯤ ꯕ꯭ꯂꯗ ꯇꯥꯏꯞ ꯆꯥꯟꯅꯕ ꯆꯥꯟꯅꯗꯕ ꯑꯗꯨꯝꯕ ꯀꯩꯝꯇ ꯂꯩꯇꯦ, ꯀꯩꯝꯇ ꯌꯦꯡꯅꯗꯦ꯫ ꯌꯥꯝ ꯅꯨꯡꯉꯥꯏꯖꯩ ꯗꯣꯛꯇꯔ, ꯃꯇꯝꯁꯨ ꯂꯣꯏꯁꯤꯜꯂꯦ꯫ ꯑꯔꯣꯏꯕꯗ ꯃꯤꯌꯥꯝꯗ ꯃꯦꯁꯦꯖ ꯑꯃꯈꯛꯇꯪ ꯄꯤꯕꯤꯔꯣ꯫ ꯃꯦꯁꯦꯖ ꯍꯥꯏꯕꯕꯨ ꯃꯌꯥꯝꯁꯨ ꯊꯣꯛꯄꯤꯔꯛꯑꯣ꯫ ꯑꯩꯈꯣꯏ ꯏꯁꯥꯒꯤꯗꯃꯛꯇꯅꯤ ꯈꯜꯂꯒ, ꯑꯩꯈꯣꯏ ꯏꯁꯥꯒꯤ ꯃꯤꯑꯣꯏꯁꯤꯡꯒꯤꯗꯃꯛꯇꯅꯤ ꯈꯜꯂꯒ ꯑꯩꯈꯣꯏꯅ ꯃꯤꯠ ꯗꯥꯟ ꯇꯧꯕꯤꯌꯨ꯫ ꯑꯇꯩ ꯀꯅꯥꯒꯤ ꯅꯠꯇꯦ, ꯑꯩꯈꯣꯏ ꯏꯁꯥꯒꯤꯗꯃꯛꯇꯅꯤ꯫ ꯍꯥꯏꯕꯗꯤ ꯃꯤꯑꯣꯏ ꯑꯃꯒꯤ ꯄꯨꯟꯁꯤꯁꯨ ꯑꯩꯅ ꯇꯧꯔꯝꯃꯤꯕ ꯗꯥꯟꯗꯨꯅ ꯀꯟꯕ ꯉꯝꯗꯣꯏꯅꯦꯕ꯫ ꯃꯥꯅꯤ꯫ ꯌꯥꯝ ꯅꯨꯡꯉꯥꯏꯖꯩ ꯗꯣꯛꯇꯔ꯫ ꯗꯣꯛꯇꯔꯒꯤ ꯃꯃꯜ ꯌꯥꯝꯂꯕ ꯃꯇꯝ ꯈꯔ ꯀꯥꯏꯊꯣꯛꯄꯤꯔꯒ ꯑꯩꯈꯣꯏ ꯉꯁꯤ ꯑꯣꯛꯇꯣꯕꯔ 10 ꯋꯥꯔꯜ ꯁꯥꯏꯠ ꯗꯦꯒ ꯃꯔꯤ ꯂꯩꯅꯅ ꯕ꯭ꯂꯥꯏꯟꯅꯦꯁ ꯑꯦꯟ ꯑꯥꯏ ꯕꯦꯡ ꯍꯥꯏꯔꯤꯕ ꯍꯤꯔꯝ ꯑꯁꯤꯒꯤ ꯃꯇꯥꯡꯗ ꯀꯥꯟꯅꯔꯕ ꯋꯥꯐꯝ ꯈꯔ ꯊꯝꯕꯤꯕꯒꯤꯗꯃꯛꯇ ꯗꯣꯛꯇꯔꯕꯨ ꯍꯟꯅ ꯍꯟꯅ ꯊꯥꯒꯠꯆꯔꯤ꯫ Thank you. ꯉꯁꯤꯒꯤꯗꯃꯛꯇꯗꯤ ꯃꯇꯥꯡ ꯁ꯭ꯋꯥꯏꯗ ꯏꯝꯄꯦꯛ ꯇꯣꯛ ꯁꯣ ꯂꯣꯏꯁꯤꯟꯖꯔꯦ꯫ ꯃꯊꯪꯗ ꯑꯅꯧꯕ ꯒꯦꯁ ꯑꯃꯒ ꯑꯃꯨꯛ ꯂꯥꯛꯆꯒꯦ꯫ ꯉꯁꯤꯒꯤꯗꯃꯛꯇꯗꯤ ꯈꯨꯔꯨꯝꯖꯔꯤ꯫